ngasi mayamgi mangda thamjagadoriba wafamsi mamangi tangkak kayada mathang chatharapa koru nungabagi thoromgi loisilakpa matang sini nahanay koina nainagibada kanagumbi amana koru nunganaba haibadi siraba matamda maki samhakchang adu puthoraptana churi tabam bhawba purapagi wafam yaukhre madugi matungda kari tawgadage kari tawnarambage haibado madu amuk mayamda nolung thamjage churi tabamda khamnung langol leima palem imana taibangi asib hakchang do woe kanana pirappa mumba sangai nungdagi imuinu imana chilphu leima sayon tawraga thangdorappa manam namda porappa adugumba taibang thawai do amuk langol leima khamnung langol leima ima sina nahung nausinnaraga amuk mahang amuk poraga amuk sumang mathobung mayai simdong pang tana purapane masidagi sida aikoina khaminadaba yadaba wafam amadi khamnung langol leimasi kanano haiba maka khaminaba mathau tai kham haibadi asibane siba na kham kaure hingbana yang kaure kham haibadi asibadi aroibane khamme loire punsi loire haibane punsi loiraba matam aduda langondana leibi palem ima thawai mabu koru nungron thakta thagat nabagi thoksillibi palem ima adubu khamdugi manungda yang laktaba khamdang oiba loirakpagisu punsigi aroibadagina amuk taibang mapok polaknabagi thoraktringaigi manungdo pale mama pibuk nungda taibang nawaduna leiringi matamdo amambane marmaduna sibagi churi tabhamgi mafamdudagi hauraga amuk matang chatkhrakanda amuk masom nakanda sibagi luoigrakanda polakpagida pale mamagi pibuk nungda leiraga taibang phaurakpada taibang palem mamada sinarakadoiba madugi matek tu bhawbo madu bhawbu khamne khamdi haurakpagi hauraktriŋai dusu khamne loirakpagi haurakpadusu khamne loirakpagi haurakpa loirakpagi amuk haurakpa madugi haurakpa aikoina khangdaba udaba mafamdo khamne madubu aikoina amambane haidana khamdi amambane amubane amambada kari lei khangdaba dawna taibangi samu midna udadana leiringi matam leigraba matam animakto khamne mafam aduda mathang langun sayon langun lauradana leiriba madugubi palem imado khamnung langun leima haidana ikoina haibani chap chabadi khamnung langun ima haibana chap chai leimadi taibangda haye ima haibadi
ꯇꯥꯏꯕꯪꯅꯗꯤ ꯍꯥꯏꯔꯒꯁꯨ ꯈꯨꯌꯨꯝ ꯂꯥꯏꯗ ꯑꯩꯈꯣꯏꯅ ꯄꯟꯊꯧ ꯏꯄꯥ ꯄꯂꯦꯝ ꯏꯃꯥ ꯍꯥꯏꯕ ꯋꯥꯍꯩ ꯑꯅꯤꯁꯦ ꯈꯨꯌꯨꯝ ꯂꯥꯏꯕꯨ ꯑꯩꯈꯣꯏꯅ ꯀꯧꯖꯕ ꯃꯇꯝꯗ ꯑꯩꯈꯣꯏꯅ ꯃꯈꯣꯏꯗ ꯆꯪꯖꯔꯛꯄ ꯃꯇꯝꯗ ꯃꯤꯡꯒꯧ ꯑꯅꯤꯁꯦ ꯁꯤꯖꯤꯟꯅꯩ ꯑꯁꯤꯗꯒꯤ ꯍꯦꯟꯕꯁꯨ ꯁꯤꯖꯤꯟꯅꯤꯡꯉꯥꯏ ꯂꯩꯇꯦ ꯃꯁꯤꯗꯒꯤ ꯇꯥꯔꯛꯄꯁꯨ ꯁꯤꯖꯤꯟꯅꯕ ꯉꯝꯗꯦ ꯃꯔꯝ ꯑꯗꯨꯅ ꯏꯃꯥ ꯏꯄꯥ ꯍꯥꯏꯕ ꯇꯥꯏꯕꯪꯅ ꯇꯥꯏꯕꯪ ꯂꯣꯟꯆꯠꯇ ꯇꯥꯏꯕꯪꯒꯤ ꯃꯤꯡꯒꯧꯔꯣꯟꯗ ꯉꯥꯡꯅꯔꯤꯕ ꯏꯃꯥ ꯏꯄꯥ ꯍꯥꯏꯕ ꯋꯥꯍꯩ ꯑꯅꯤꯁꯦ ꯃꯁꯤꯕꯨ ꯈꯨꯌꯨꯝꯗ ꯑꯩꯈꯣꯏꯅ ꯍꯥꯏꯔꯒ ꯃꯁꯤꯅ ꯍꯥꯏꯔꯒ ꯈꯨꯌꯨꯝꯕ ꯑꯩꯈꯣꯏꯅ ꯇꯔꯝ ꯄꯧꯁꯥꯅꯕ ꯈꯨꯌꯨꯝ ꯄꯧꯁꯥꯅꯕꯅꯆꯤꯡꯕ ꯇꯧꯋꯦ ꯃꯔꯝ ꯑꯗꯨꯅ ꯑꯁꯤꯕ ꯎꯗꯕꯗꯤ ꯑꯃꯝꯕꯅꯦ ꯑꯃꯝꯕꯗꯤ ꯑꯃꯨꯕꯅꯦ ꯑꯃꯝꯕꯗꯨꯗꯤ ꯑꯀꯤꯕꯒꯤ ꯃꯁꯛꯅꯤ ꯀꯔꯤ ꯂꯩꯔꯝꯒꯗꯒꯦ ꯈꯪꯗꯦ ꯇꯤꯡꯈꯪ ꯇꯨꯝꯐꯧ ꯂꯩꯔꯝꯒꯗ꯭ꯔꯥ ꯂꯣꯛ ꯂꯩꯔꯝꯒꯗ꯭ꯔꯥ ꯑꯀꯤꯕ ꯁꯧ ꯂꯩꯔꯝꯒꯗ꯭ꯔꯥ ꯈꯪꯗꯦ ꯃꯔꯝ ꯑꯗꯨꯅ ꯀꯤꯅꯩꯌꯦ ꯃꯔꯝ ꯑꯗꯨꯅ ꯀꯤꯕꯅꯤꯅ ꯑꯩꯈꯣꯏꯅ ꯃꯥꯕꯨ ꯀꯤꯅ ꯂꯣꯏꯅꯩꯌꯦ ꯍꯥꯏꯗꯅ ꯀꯤꯅ ꯀꯣꯏꯅ ꯂꯣꯏꯅꯩꯌꯦ ꯍꯥꯏꯗꯅ ꯄꯂꯦꯝ ꯏꯃꯥꯗꯣ ꯑꯩꯈꯣꯏꯅ ꯀꯤ ꯀꯣꯏ ꯍꯥꯏꯅ ꯀꯧꯋꯦ ꯑꯗꯨꯅ ꯈꯝꯅꯨꯡ ꯂꯥꯡꯒꯣꯜ ꯏꯃꯥꯁꯤ ꯈꯝꯅꯨꯡ ꯀꯤꯀꯣꯏ ꯂꯥꯡꯒꯣꯟꯕꯤ ꯍꯥꯏꯗꯅ ꯇꯥꯏꯕꯪꯅ ꯃꯤꯆꯝꯅ ꯍꯥꯏꯅꯩ ꯁꯤꯁꯨ ꯈꯨꯌꯨꯝ ꯂꯥꯏꯒꯤꯗꯤ ꯃꯃꯤꯡ ꯂꯩꯇꯦ ꯇꯥꯏꯕꯪꯅ ꯊꯣꯟꯕ ꯉꯥꯛꯇꯅꯦ ꯃꯇꯤꯛ ꯃꯌꯥꯏ ꯑꯗꯣ ꯌꯦꯡꯉꯀꯥꯟꯗ ꯇꯥꯏꯕꯪꯅ ꯊꯣꯟꯕꯅꯦ ꯃꯔꯝ ꯑꯗꯨꯅ ꯈꯝꯅꯨꯡ ꯀꯤꯀꯣꯏ ꯂꯥꯡꯒꯣꯟꯕꯤ ꯍꯥꯏꯗꯅ ꯍꯥꯏꯔꯤꯕ ꯃꯗꯨꯒꯤꯗꯨꯒ ꯈꯝꯅꯨꯡ ꯂꯥꯡꯒꯣꯜ ꯏꯃꯥ ꯍꯥꯏꯔꯤꯁꯤꯒ ꯑꯅꯤ ꯑꯁꯦ ꯑꯃꯠꯇꯅꯦ ꯆꯞ ꯃꯥꯟꯅꯩ ꯀꯤꯅ ꯂꯣꯏꯅꯕꯅꯦ ꯑꯗꯨꯕꯨ ꯊꯛꯀꯤ ꯄꯔꯝꯗ ꯂꯥꯛꯄꯗꯗꯤ ꯀꯤꯅ ꯂꯣꯏꯅꯗꯦ ꯅꯨꯡꯁꯤꯅ ꯂꯣꯏꯅꯩ ꯄꯂꯦꯝ ꯏꯃꯥ ꯇꯥꯏꯕꯪꯁꯤꯅ ꯈꯨꯌꯨꯝ ꯃꯊꯧꯗꯨ ꯄꯥꯡꯕ ꯂꯣꯏꯔꯀꯥꯟꯗ ꯀꯣꯔꯧ ꯅꯣꯡꯂꯩꯕꯥꯛꯇ ꯍꯜꯂꯦ ꯀꯣꯔꯧ ꯅꯣꯡꯂꯩꯕꯥꯛꯇꯨ ꯄꯂꯦꯝ ꯏꯃꯥꯅ ꯊꯤꯟꯕꯤꯕꯅꯤ ꯄꯟꯊꯧ ꯏꯄꯥꯅ ꯊꯤꯟꯕꯤꯕꯅꯤ ꯀꯣꯔꯧ ꯅꯣꯡꯂꯩꯕꯥꯛꯇꯗꯤ ꯀꯅꯥ ꯂꯩꯒꯦ ꯍꯥꯏꯕ ꯃꯇꯝꯗ ꯂꯥꯏ ꯑꯣꯏꯈ꯭ꯔꯕ ꯑꯩꯒꯤ ꯏꯄꯨꯁꯤꯡ ꯏꯕꯦꯟꯁꯤꯡ ꯏꯃꯥꯁꯤꯡ ꯑꯗꯒꯤꯗꯤ ꯏꯃꯥ ꯏꯄꯥ ꯂꯩꯔꯤꯕ ꯃꯌꯥꯝꯁꯦ ꯁꯤꯈ꯭ꯔꯕ ꯃꯌꯥꯝꯁꯦ ꯅꯣꯡꯒꯥꯈ꯭ꯔꯕ ꯍꯥꯏ ꯅꯣꯡꯗ ꯀꯥꯈ꯭ꯔꯕꯁꯤꯡꯗꯣ ꯅꯣꯡꯒꯥꯈ꯭ꯔꯕꯁꯤꯡꯗꯣ ꯀꯣꯔꯧ ꯅꯣꯡꯂꯩꯕꯥꯛꯇ ꯂꯩꯌꯦ ꯃꯔꯝ ꯑꯗꯨꯅ ꯃꯆꯥ ꯑꯣꯏꯕ ꯑꯩꯈꯣꯏꯒꯤꯗꯤ ꯄꯂꯦꯝ ꯄꯟꯊꯧꯁꯦ ꯂꯥꯏꯅꯦ ꯃꯔꯝ ꯑꯗꯨꯅ ꯏꯄꯨ ꯏꯕꯦꯟ ꯄꯂꯦꯝ ꯄꯟꯊꯧꯁꯤꯡꯅ ꯂꯩꯕ ꯃꯐꯝꯗꯨꯕꯨ ꯂꯥꯏꯁꯤꯡꯗꯨꯅ ꯂꯩꯕ ꯇꯥꯏꯕꯪ ꯑꯣꯏꯅ ꯄꯣꯛꯑꯝꯕ ꯂꯥꯏꯁꯤꯡꯗꯣ ꯃꯗꯨꯅ ꯂꯩꯕ ꯃꯐꯝꯅꯤ ꯍꯥꯏꯗꯅ ꯀꯣꯔꯧ ꯅꯣꯡꯂꯩꯕꯥꯛ ꯍꯥꯏ ꯂꯩꯄꯥꯛꯅꯦ ꯍꯥꯏꯅ ꯈꯜꯂꯀꯥꯟꯗ ꯑꯩꯈꯣꯏꯅ ꯃꯈꯣꯏ ꯃꯌꯥꯝꯅ ꯂꯩꯕ ꯃꯐꯝꯗꯣ ꯀꯣꯔꯧ ꯅꯣꯡꯂꯩꯕꯥꯛ ꯍꯥꯏꯅ ꯍꯥꯏ ꯁꯤꯕ ꯃꯇꯝꯗ ꯑꯩꯈꯣই ꯄꯨꯝꯅꯃꯛꯅ ꯁꯦꯠꯅ ꯈꯥꯏꯅꯕꯒꯤ ꯀꯞꯄꯦ ꯋꯥꯏꯑꯦ ꯁꯦꯠꯅ ꯈꯥꯏꯅꯕꯒꯤ ꯃꯤꯂꯨ ꯄꯤꯔꯥꯡ ꯀꯪꯗꯅ ꯀꯞꯄ ꯇꯦꯡꯊꯥ ꯅꯥꯑꯣꯏꯗꯅ ꯀꯞꯄ ꯃꯌꯥꯝꯁꯦ ꯈꯥꯏꯅꯕꯒꯤ ꯀꯞꯄꯅꯦ ꯊꯋꯥꯏ ꯃꯥꯗꯤ ꯀꯣꯔꯧ ꯅꯣꯡꯂꯩꯕꯥꯛꯇ ꯆꯠꯄꯅꯤꯅ ꯍꯥꯟꯅ ꯁꯤꯈ꯭ꯔꯕ ꯄꯟꯊꯧ ꯅꯥꯛꯇ ꯆꯠꯄꯅꯦ ꯄꯂꯦꯝ ꯅꯥꯛꯇ ꯆꯠꯄꯅꯦ ꯃꯗꯨꯒꯤꯁꯨ ꯃꯊꯛꯇ ꯑꯃꯨꯛ ꯏꯄꯥ ꯏꯄꯨꯒꯤ ꯅꯥꯛꯇ ꯆꯠꯄꯅꯦ ꯇꯥꯏꯕꯪꯗ ꯃꯤ ꯑꯣꯏꯅ ꯄꯣꯛꯇꯅ ꯇꯥꯏꯕꯪ ꯁꯤꯟꯊꯥ ꯄꯥꯡꯉꯝꯕꯗꯣ ꯂꯣꯏꯔꯒ ꯇꯥꯏꯕꯪ ꯁꯤꯟꯊꯥ ꯄꯥꯡꯕ ꯂꯣꯏꯔꯝꯃꯒ ꯆꯠꯈ꯭ꯔꯕ ꯏꯄꯥ ꯏꯄꯨꯁꯤꯡ ꯏꯄꯨ ꯏꯕꯦꯟꯁꯤꯡ ꯄꯨꯔꯦꯟ ꯅꯥꯀꯛꯄꯁꯤꯡ ꯃꯈꯣꯏꯒꯤ ꯅꯥꯛꯇ ꯆꯠꯄꯅꯤ ꯃꯔꯝ ꯑꯗꯨꯅ ꯁꯤꯟꯊꯥ ꯄꯥꯡꯕ ꯂꯣꯏꯔꯒ ꯄꯟꯊꯧ ꯏꯄꯥꯒꯤ ꯂꯩꯈꯤꯗ꯭ꯔꯕ ꯄꯟꯊꯧ ꯏꯄꯥꯅ ꯄꯂꯦꯝ ꯏꯃꯥꯅ ꯏꯄꯨꯅ ꯏꯕꯦꯟꯅ ꯁꯥꯒꯩ ꯁꯂꯥꯏꯗꯨꯒꯤ ꯄꯣꯛꯄ ꯑꯄꯣꯛꯄꯤ ꯃꯌꯥꯝꯅ ꯊꯋꯥꯏ ꯃꯥꯗꯣ ꯁꯤꯟꯊꯥ ꯂꯣꯏꯔꯝꯃꯦ ꯃꯊꯧ ꯂꯣꯏꯔꯝꯃꯦ ꯍꯥꯏꯔꯗꯅ ꯃꯥꯅ
ꯀꯣꯔꯧ ꯅꯣꯡꯗ ꯀꯥꯔꯛꯄꯗ ꯇꯔꯥꯃꯨꯛ ꯑꯣꯛꯅꯕꯒꯤ ꯉꯥꯏꯗꯅ ꯂꯩ ꯑꯉꯥꯡ ꯑꯃ ꯃꯍꯩ ꯇꯝꯕ ꯆꯠꯂꯨꯔꯀꯥꯟꯗ ꯍꯜꯂꯛꯄꯗ ꯄꯂꯦꯝ ꯃꯃꯥꯅ ꯑꯣꯛꯑꯝꯕ ꯄꯟꯊꯧ ꯃꯄꯥꯅ ꯑꯣꯛꯑꯝꯕ ꯃꯊꯛꯀꯤ ꯃꯆꯦꯅ ꯃꯕꯨꯡꯅ ꯃꯌꯥꯝꯕꯅ ꯑꯣꯛꯑꯝꯕ ꯃꯇꯝꯗ ꯊꯋꯥꯏ ꯃꯥꯅ ꯅꯨꯡꯉꯥꯏꯖꯩꯌꯦ ꯑꯣꯛꯏꯕꯗꯨꯅꯁꯨ ꯅꯨꯡꯉꯥꯏ ꯂꯥꯛꯏꯕꯗꯨꯅꯁꯨ ꯅꯨꯡꯉꯥꯏ ꯁꯨꯃꯥꯏꯅ ꯇꯧꯗꯅ ꯊꯋꯥꯏ ꯃꯥꯅ ꯆꯠꯈꯤꯕ ꯃꯇꯝꯗ ꯃꯄꯨ ꯃꯕꯦꯟꯒꯤ ꯄꯟꯊꯧ ꯄꯂꯦꯝꯒꯤ ꯃꯅꯥꯛꯇ ꯆꯠꯄ ꯈꯣꯡꯆꯠꯅꯦ ꯍꯔꯥꯎꯅ ꯅꯨꯡꯉꯥꯏꯅ ꯆꯠꯄ ꯈꯣꯡꯆꯠꯅꯦ ꯃꯔꯝ ꯑꯗꯨꯅ ꯑꯩꯈꯣꯏꯅ ꯀꯤꯅꯤꯡꯉꯥꯏ ꯂꯩꯇꯦ ꯈꯥꯏꯅꯕꯒꯤ ꯇꯥꯏꯕꯪꯗ ꯂꯩꯍꯧꯔꯤꯕ ꯑꯩꯈꯣꯏꯅ ꯈꯥꯏꯅꯕꯒꯤ ꯋꯥꯕꯅ ꯇꯣꯉꯥꯟꯕꯅꯤ ꯊꯋꯥꯏ ꯃꯥꯅ ꯈꯥꯏꯅꯕꯒꯤ ꯋꯥꯕꯅ ꯇꯣꯉꯥꯟꯕꯅꯦ मधुबु अने चलिब खोंचत्से पंथौ नाक्ता चटपने पलेम नाक्ता चटपने इपु इबेन लायोइबु सिंगी नाक्ता चटपने हाइदना खलक्प मतमदु थवाई माजो हरावी महाक लागनी हाइब मतमद इपु इबेन पलेम पंथौ सिंगना खौरांगना माबु ngaidana लये हाइबु खंगु मतमदा महाक करिसु वाती ताइबंगदा अखोगी मितेगी अरीबा लाइनिंग लोलदि ताइबंग सिंदा लाइरेबाक हाइबा अमा तोंगाना लेते नोरो पता लेते कोइददि लाइरेबाकसु हिंगिबा पुंसिसिने पुंसिसिदा अदुम थेंगनगदोइनि नोरो पतासु पुंसिसिदा हिंगी मतमदा अदुम थेंगनगदोइनि करीगुंबा लाइरेबाक अमा लई हाइना खल्लगदि लाई ओइखरबा सिमदुना लैरिबा कोरो नोंग लैबाक तो लैरिबाक नि हाइबा याय अदु नतबा सिदि अखोइना फत्तबा तौरे फत्तबगी महिदो मसादा नत्रगा मचा मसुदा ताइबंगसिदा अदुम फंग अफबा तौरुबगी महिदो ताइबंगसिदा अदुम फंग तोंगानबा अमा कछु लैते थवाइदि सिबु सिरबदि थवाइदि चप माने अंगांग असिना पोलप मतमदा अंगांग अदो कनासु मिहाटपा ओइना पोलप नते लाइनिंगो ओइना पोलप नते लाइरिक लाइसु हैबा मी ओइना पोलप नते माइचौ माइनो ओइना पोलप नते अंगांग ने पोले चप माने हापु बा कोनदुदा लाइजे इसिंगना मसक तोंगान तोंगान लौबगुमना मसक तोंगान तोंगान हिबने लैरिबा पले ममा पंथौ मपा नत्रगा ताइबंगदा माकु योगपीरिबा थाकपीरिबा माकु सेनबीरिबा मदुगी युम्बान पुंसी युम पानबगी मवोंग माके नागेत माका लोइनरिबसिंग मदुना ताइबंगबु मिहात ओलहनबने लाइरिक हैबा ओलहनबने नत्रगा लाइनिंगबु ओलहनबने अंगांगी चप माने सुमाय तौदना सिरबा मतमदा थवाइसु चप माने चटखरकांदा कोरु नुंगलैबाक ताना थिलकपदुगी वारिदुना अमुक तोंगाले मरमदुना खमनुंग लांगो लैमा हाइबा मतमदा चुरी ताफमदा लैबा इचुम लाइरेंबी हाइबा मतमदा मीना कीना खनय असीबगी लाइनी हाइदना थवाइदु ताइबंग थवाइदु सिरबा मतम कनोदु ताइबंग हक्चांगदु सिरबा मतमदा थवाइ हक्चांग काइनरबा मतमदा थवाइ काइनरबा थवाइदो हक्चांग सेटना खाइनरबा थवाइदो मफम ताना थिनबीरिबा महापु करिगिदमक्ते कोइना किउदुइनो मही लोइसंदगी मही तंबा लोइरकांदा अइगी मोंगो संगाई ताना अइबु खुसमनदना पुबीरक्पा गाड़ी दा हापगा तोंगलगा भेन दा तोंगलगा पोरक्पा
ꯚꯦꯟ ꯗ꯭ꯔꯥꯏꯚꯔꯗꯨꯕꯨ ꯑꯩꯅ ꯀꯤꯔꯒꯗꯤ ꯀꯃꯥꯏꯅ ꯇꯧꯗꯅ ꯚꯦꯟ ꯇꯣꯡꯉꯨꯗꯣꯏꯅꯣ ꯑꯩꯈꯣꯏ ꯑꯗꯨꯒꯨꯝꯕꯅꯦ ꯅꯨꯡꯁꯤꯒꯗꯕꯅꯤ ꯑꯩꯈꯣꯏꯗ ꯆꯃꯝꯅꯕ ꯀꯌꯥ ꯑꯩꯈꯣꯏꯒꯤ ꯁꯤꯗ ꯂꯩ ꯂꯥꯏꯔꯤꯛ ꯂꯥꯏꯁꯨꯗ ꯏꯔꯝꯃꯤꯕ ꯄꯨꯌꯥꯅꯤ ꯍꯥꯏꯗꯅ ꯉꯁꯤ ꯑꯔꯤꯕ ꯂꯥꯏꯔꯤꯛ ꯍꯥꯏꯖꯒꯦ ꯑꯔꯤꯕ ꯂꯥꯏꯔꯤꯛꯁꯤꯡꯁꯤꯗ ꯏꯔꯝꯃꯤꯕꯁꯤꯗ ꯀꯤꯅ ꯀꯤꯅ ꯂꯣꯏ ꯏꯁꯜꯂꯝꯃꯤ ꯀꯤꯅ ꯀꯤꯅ ꯏꯁꯜꯂꯝꯃꯕꯅꯤꯅ ꯌꯨꯝꯖꯥꯎ ꯂꯥꯏꯔꯦꯝꯕꯤꯕꯨ ꯀꯔꯤꯒꯤꯗꯃꯛꯇ ꯑꯁꯤꯕꯒꯤ ꯂꯥꯏ ꯑꯣꯏꯅ ꯂꯧꯕꯒꯦ ꯌꯨꯝꯖꯥꯎ ꯂꯥꯏꯔꯦꯝꯕꯤ ꯍꯥꯏꯕꯗꯤ ꯌꯨꯝ ꯑꯗꯨꯗ ꯃꯨꯡꯕ ꯁꯪꯒꯥꯏꯗꯨꯗ ꯃꯍꯥꯛꯅ ꯂꯩꯕꯤꯔꯝꯕꯗꯒꯤ ꯌꯨꯝꯗꯣ ꯌꯨꯝ ꯑꯣꯏꯅ ꯂꯤꯡꯕ ꯉꯝꯕ ꯃꯍꯥꯛꯅ ꯁꯦꯝꯕꯤꯔꯛꯄ ꯁꯥꯕꯤꯔꯛꯄꯗꯒꯤ ꯃꯄꯨꯡ ꯐꯥꯕ ꯃꯤ ꯑꯃ ꯑꯣꯏꯕ ꯉꯝꯕ ꯃꯍꯥꯛꯇꯤ ꯈꯣꯌꯨꯝ ꯂꯥꯏꯅꯦ ꯍꯥꯏꯗꯅ ꯈꯟꯕ ꯃꯗꯨꯒꯨꯝꯕꯤ ꯏꯕꯦꯟꯁꯤꯡꯗꯣ ꯃꯕꯦꯟꯁꯤꯡꯗꯣ ꯃꯍꯥꯛꯅ ꯃꯣꯡꯕ ꯁꯪꯒꯥꯏꯗꯣ ꯂꯤꯡꯉꯝꯃꯤ ꯍꯥꯏꯔꯗꯅ ꯂꯥꯏꯔꯦꯝꯕꯤꯅꯦ ꯍꯥꯏꯕꯅꯤ ꯅꯤꯡꯊꯧꯒꯤ ꯀꯪꯂꯩ ꯅꯤꯡꯊꯧꯒꯤ ꯄꯂꯦꯝ ꯃꯃꯥ ꯅꯠꯇ꯭ꯔꯒꯅ ꯃꯕꯦꯟ ꯃꯗꯣ ꯌꯨꯝꯖꯥꯎ ꯍꯥꯏꯕꯗꯤ ꯀꯔꯤꯅꯣ ꯍꯥꯏ ꯃꯇꯝꯗ ꯀꯣꯅꯨꯡꯕꯨ ꯌꯨꯝꯖꯥꯎ ꯀꯧꯏ ꯃꯔꯝ ꯑꯗꯨꯅ ꯅꯣꯡꯗꯥ ꯂꯥꯏꯔꯦꯟ ꯄꯥꯈꯪꯕꯕꯨ ꯄꯣꯛꯄꯤꯔꯝꯕꯤ ꯄꯂꯦꯝ ꯃꯃꯥꯗꯣ ꯃꯍꯥꯛꯅ ꯃꯔꯝ ꯑꯣꯏꯗꯅ ꯅꯣꯡꯗꯥ ꯂꯥꯏꯔꯦꯟꯁꯦ ꯃꯍꯥꯛꯀꯤ ꯁꯤꯜꯂꯛꯄ ꯊꯧꯔꯝ ꯊꯧꯁꯤꯟ ꯃꯌꯥꯝꯗ ꯇꯧꯔꯛꯇꯅ ꯃꯥꯏ ꯄꯥꯛꯄ ꯅꯤꯡꯊꯧ ꯑꯃ ꯑꯣꯏꯌꯦꯕ ꯃꯔꯝ ꯑꯗꯨꯅ ꯅꯣꯡꯗꯥ ꯂꯥꯏꯔꯦꯟ ꯄꯥꯈꯪꯕꯒꯤ ꯄꯂꯦꯝ ꯃꯃꯥꯗꯣ ꯂꯥꯏꯔꯦꯝꯕꯤꯅꯤ ꯍꯥꯏꯗꯅ ꯌꯨꯝꯖꯥꯎꯗ ꯂꯩꯕꯤ ꯂꯥꯏꯔꯦꯝꯕꯤꯅꯤ ꯃꯍꯥꯛꯇꯤ ꯀꯩꯗꯧꯔꯕ ꯀꯣꯔꯧ ꯅꯣꯡꯒꯥꯈ꯭ꯔꯦ ꯁꯤꯈ꯭ꯔꯦ ꯍꯥꯏꯕꯅꯦꯕ ꯃꯔꯝ ꯑꯗꯨꯅ ꯌꯨꯝꯖꯥꯎ ꯂꯥꯏꯔꯦꯝꯕꯤ ꯃꯗꯣ ꯅꯤꯡꯊꯧ ꯃꯥꯅ ꯅꯣꯡꯗꯥ ꯂꯥꯏꯔꯦꯟꯅ ꯂꯥꯏꯅꯤ ꯍꯥꯏꯗꯅ ꯂꯥꯠꯄꯅꯦꯕ ꯃꯔꯝ ꯑꯗꯨꯅ ꯌꯨꯝꯖꯥꯎ ꯂꯥꯏꯔꯦꯝꯕꯤ ꯁꯤꯈ꯭ꯔꯕꯅꯤꯅ ꯁꯤꯈ꯭ꯔꯕ ꯂꯥꯏꯅꯦ ꯑꯁꯤꯕꯅꯦ ꯍꯥꯏꯅ ꯑꯁꯤꯕꯒꯤ ꯂꯥꯏꯅꯦꯅ ꯈꯜꯂꯦꯕ ꯑꯗꯨꯅ ꯄꯂꯦꯝ ꯏꯃꯥ ꯄꯟꯊꯧ ꯏꯄꯥ ꯂꯩꯔꯤꯕ ꯈꯣꯌꯨꯝ ꯂꯥꯏꯌꯥꯝꯁꯤꯡꯁꯤꯗꯤ ꯄꯣꯛꯄ ꯂꯩꯇꯦ ꯁꯤꯕ ꯂꯩꯇꯦ ꯃꯁꯛ ꯃꯑꯣꯡ ꯅꯥꯏꯗꯦ ꯃꯥꯒꯤ ꯃꯊꯧꯗꯨꯒꯤ ꯃꯃꯤꯡ ꯍꯣꯡꯉꯛꯄꯅꯤ ꯃꯁꯛ ꯍꯣꯡꯉꯛꯄꯅꯤ ꯍꯤꯡꯉꯤꯉꯩ ꯃꯇꯝꯗꯅ ꯇꯥꯏꯕꯪ ꯄꯨꯟꯁꯤꯗꯣ ꯄꯤꯇꯥꯏ ꯈꯨꯝꯗꯥꯏꯕꯤ ꯄꯂꯦꯝ ꯏꯃꯥꯅ ꯄꯨꯔꯒ ꯂꯥꯛꯄꯗꯣ ꯁꯦꯟꯅꯔꯒ ꯂꯥꯛꯄꯗꯣ ꯁꯤꯔꯛꯑꯕ ꯃꯇꯝꯗꯗꯤ ꯁꯨꯃꯥꯡ ꯃꯊꯧꯕꯨꯡꯗꯨꯗꯤ ꯀꯅꯥꯅ ꯄꯨꯒꯦ ꯍꯥꯏꯕ ꯃꯇꯝꯗ ꯈꯝꯅꯨꯡ ꯂꯥꯡꯉꯣꯜ ꯏꯃꯥꯅ ꯄꯨꯔꯛꯄꯅꯤꯅ ꯄꯤꯇꯥꯏ ꯈꯨꯝꯗꯥꯏꯕꯤꯗꯨ ꯈꯝꯅꯨꯡ ꯂꯥꯡꯉꯣꯜ ꯂꯩꯃ ꯑꯣꯜꯂꯛꯄꯅꯦ ꯊꯕꯛꯇꯨꯒꯤꯗꯃꯛꯇ ꯄꯂꯦꯝ ꯏꯃꯥꯅ ꯀꯣꯜ ꯂꯤꯛ ꯐꯦꯡꯉꯤꯉꯩ ꯃꯇꯝꯗ ꯁꯦꯠꯄ ꯐꯤꯖꯣꯜ ꯆꯥꯛ ꯊꯣꯡꯉꯤꯉꯩ ꯃꯇꯝꯗ ꯁꯦꯠꯄ ꯐꯤꯖꯣꯜ ꯂꯥꯏꯔꯤꯛ ꯂꯥꯏꯁꯨ ꯍꯩꯔꯕ ꯅꯨꯄꯤ ꯃꯌꯥꯝ ꯂꯩꯔꯕꯅꯤꯅ ꯑꯉꯥꯡꯁꯤꯡꯒꯤ ꯃꯍꯩ ꯃꯁꯤꯡ ꯇꯝꯕꯤꯔꯤꯕ ꯁꯤꯡꯇꯥꯛꯂꯣꯏ ꯑꯣꯏꯅ ꯊꯣꯔꯛꯄ ꯃꯇꯝꯗ ꯁꯦꯠꯄ ꯐꯤꯖꯣꯜ ꯃꯁꯛ ꯃꯃꯤꯡ ꯇꯣꯉꯥꯜꯂꯛꯄꯒꯤ ꯋꯥꯅꯤ ꯆꯞ ꯃꯥꯟꯅꯩꯕ ꯃꯁꯥꯒꯤ ꯃꯁꯥꯅꯤ ꯃꯔꯝ ꯑꯗꯨꯅ ꯈꯝꯅꯨꯡ ꯂꯥꯡꯉꯣꯜ ꯏꯃꯥ ꯍꯥꯏꯕ ꯃꯇꯝꯗ ꯀꯤꯅꯤꯡꯉꯥꯏ ꯑꯣꯏꯗꯦ ꯊꯋꯥꯏ ꯃꯥꯕꯨ ꯂꯩꯈꯤꯗ꯭ꯔꯕ ꯊꯋꯥꯏ ꯃꯥꯕꯨ ꯂꯥꯏ ꯑꯣꯏꯈ꯭ꯔꯕꯁꯤꯡꯒꯤ ꯃꯅꯥꯛꯇ ꯊꯤꯟꯕꯤꯅꯕꯒꯤꯗꯃꯛꯇ ꯄꯣꯔꯛꯏꯕꯗꯣ ꯈꯝꯅꯨꯡ ꯂꯥꯡꯉꯣꯜ ꯏꯃꯥꯅ ꯃꯥꯅ ꯄꯣꯔꯛꯑꯀꯥꯟꯗ ꯁꯃꯨ ꯍꯛꯆꯥꯡ ꯑꯗꯨ ꯆꯟꯕꯤ ꯂꯔꯥꯛ ꯂꯥꯄꯨꯝ ꯊꯛꯇ ꯍꯥꯞꯅ ꯁꯨꯃꯥꯡ ꯃꯊꯧꯕꯨꯡ ꯃꯌꯥꯏ ꯁꯨꯝꯗꯣꯡ ꯄꯥꯟꯕꯤ ꯋꯥꯡꯕ ꯃꯃꯥꯡ ꯊꯪꯕ ꯃꯌꯥꯝꯅ ꯈꯥꯡꯉꯦꯟꯐꯝ ꯍꯥꯏꯁꯦ ꯊꯝꯃꯦ ꯀꯔꯤꯒꯤ ꯈꯥꯡꯉꯦꯟꯐꯝ ꯀꯧꯏ
ꯇꯥꯏꯕꯪ ꯍꯛꯆꯥꯡꯗꯣ ꯃꯐꯝꯗꯨꯗ ꯉꯥꯏꯍꯥꯛꯇꯪ ꯈꯥꯡꯉꯒ ꯂꯩꯌꯦ ꯀꯔꯤꯒꯤ ꯂꯩꯔꯤꯕ ꯇꯥꯏꯕꯪ ꯍꯛꯆꯥꯡꯗꯣ ꯀꯅꯥꯅ ꯄꯤꯕꯤꯒꯦ ꯀꯅꯥꯅ ꯁꯦꯟꯅꯕꯤꯔꯛꯄꯒꯦ ꯍꯥꯏꯔꯕ ꯃꯇꯝꯗ ꯄꯂꯦꯝ ꯏꯃꯥꯒꯤ ꯄꯤꯕꯨꯛꯅꯨꯡꯗꯒꯤ ꯑꯉꯥꯡꯅ ꯋꯥꯅ ꯊꯣꯔꯛꯄ ꯃꯇꯝꯗ ꯃꯍꯥꯛꯄꯨ ꯅꯥꯎꯌꯣꯝ ꯑꯣꯏꯅ ꯌꯨꯝꯃꯛꯄ ꯅꯥꯎꯐꯝꯗꯣ ꯃꯥꯂꯦꯝ ꯂꯩꯔꯦꯟꯍꯟꯕꯤ ꯄꯂꯦꯝ ꯏꯃꯥꯗ ꯀꯠꯂꯒ ꯃꯥꯂꯦꯝ ꯂꯩꯔꯣꯟꯅꯨꯡꯗ ꯐꯨꯝꯃꯦ ꯁꯨꯃꯥꯏꯅ ꯇꯧꯗꯅ ꯃꯗꯨꯗꯒꯤ ꯂꯥꯛꯄ ꯇꯥꯏꯕꯪ ꯍꯛꯆꯥꯡꯁꯦ ꯃꯁꯤꯁꯨ ꯊꯋꯥꯏꯒ ꯍꯛꯆꯥꯡ ꯑꯁꯤꯒ ꯀꯥꯏꯅꯔꯕ ꯃꯇꯝ ꯊꯋꯥꯏꯒꯤ ꯅꯨꯡꯗ ꯍꯛꯆꯥꯡꯒꯤ ꯅꯨꯡꯗ ꯊꯋꯥꯏꯕꯨ ꯄꯨꯟꯗꯅ ꯁꯤ ꯂꯥꯎꯅ ꯃꯊꯧ ꯌꯥꯡꯅꯕ ꯇꯥꯜꯂꯕꯗꯣ ꯂꯣꯏꯔꯕ ꯃꯇꯝ ꯊꯋꯥꯏꯒ ꯍꯛꯆꯥꯡꯒ ꯀꯥꯏꯅꯔꯕ ꯃꯇꯝꯗꯨꯗꯗꯤ ꯊꯋꯥꯏ ꯌꯥꯎꯗ꯭ꯔꯕ ꯍꯛꯆꯥꯡꯗꯣ ꯉꯁꯥꯏꯒꯤ ꯅꯍꯥꯅꯣꯡ ꯊꯛꯇ ꯅꯥꯎꯐꯝ ꯐꯨꯝꯕꯗꯨ ꯃꯗꯨꯒ ꯆꯞ ꯃꯥꯟꯅꯅ ꯃꯥꯂꯦꯝ ꯏꯃꯥꯗ ꯀꯠꯂꯒ ꯃꯥꯂꯦꯝ ꯏꯃꯥꯗ ꯐꯨꯝꯃꯦ ꯃꯥꯂꯦꯝ ꯂꯩꯔꯣꯟ ꯆꯜꯂꯦ ꯉꯁꯤꯗꯤ ꯄꯣꯠꯂꯣꯏꯐꯝꯗ ꯃꯪꯗ ꯄꯨꯔꯒ ꯃꯩ ꯊꯥꯕꯗꯨꯅ ꯃꯇꯝꯒꯤꯅꯤ ꯍꯣꯡꯂꯛꯄꯅꯤ ꯍꯥꯟꯅꯗꯤ ꯐꯨꯝꯃꯝꯕꯅꯦ ꯃꯗꯨꯒꯤ ꯃꯥꯂꯦꯝ ꯂꯩꯔꯣꯟ ꯆꯟꯅ ꯐꯨꯝꯗ꯭ꯔꯤꯉꯩꯒꯤ ꯃꯔꯛꯇꯨꯗ ꯃꯣꯡꯕ ꯁꯪꯒꯥꯏꯅꯨꯡꯗꯒꯤ ꯄꯨꯊꯣꯔꯛꯑꯀꯥꯟꯗ ꯁꯨꯃꯥꯡ ꯃꯊꯧꯕꯨꯡꯗꯨꯗ ꯂꯩꯔꯤꯕ ꯃꯌꯥꯏ ꯁꯨꯝꯗꯣꯝ ꯄꯥꯟ ꯑꯗꯨꯕꯨ ꯄꯨꯔꯤꯕ ꯄꯟꯊꯧ ꯏꯄꯥ ꯆꯤꯉꯨ ꯄꯥꯡꯒꯟꯕꯗ ꯍꯥꯏꯖ ꯂꯣꯟꯖꯔꯒ ꯃꯊꯧ ꯃꯉꯝ ꯄꯥꯡꯊꯣꯛꯆꯒꯦ ꯍꯥꯏꯔꯒ ꯃꯥꯂꯦꯝ ꯏꯃꯥꯗ ꯀꯠꯄꯒꯤ ꯊꯧꯔꯝ ꯑꯃ ꯄꯥꯡꯉꯦ ꯃꯥꯂꯦꯝ ꯏꯃꯥꯗ ꯀꯠꯄꯒꯤ ꯊꯧꯔꯝ ꯑꯃ ꯄꯥꯡꯂꯛꯄ ꯃꯇꯝꯗꯨꯗ ꯇꯥꯏꯕꯪ ꯍꯛꯆꯥꯡꯗꯨꯗꯤ ꯃꯇꯝ kaya ꯅꯥꯗꯅ ꯂꯥꯛꯑꯕꯅꯤꯅ ꯑꯃꯣꯠ ꯑꯀꯥꯏ ꯃꯌꯥꯝ ꯌꯥꯎꯔꯝꯒꯅꯤ ꯃꯔꯝꯗꯨꯅ ꯃꯗꯨꯕꯨ ꯁꯦꯡꯗꯣꯛꯄ ꯄꯥꯟꯒꯤ ꯍꯛꯆꯥꯡꯗꯣ ꯅꯨꯡꯒꯤ ꯅꯠꯇ꯭ꯔꯦ ꯄꯥꯟꯒꯤ ꯍꯛꯆꯥꯡꯗꯣ ꯏꯔꯨ ꯁꯥꯇꯦꯡꯕ ꯑꯃꯈꯛ ꯆꯪꯉꯤ ꯃꯔꯝꯗꯤ ꯑꯩꯈꯣꯏꯅ ꯍꯩꯁꯤꯡꯁꯤ ꯑꯩꯈꯣꯏꯅ ꯀꯠꯂꯨꯔꯀꯥꯟꯗ ꯀꯩꯅꯣ ꯇꯧꯕ ꯃꯇꯝꯗ ꯍꯦꯛꯎꯔꯀꯥꯟꯗ ꯂꯩꯔꯨꯔꯀꯥꯟꯗ ꯈꯨꯌꯨꯝ ꯂꯥꯏꯗ ꯀꯠꯂꯝꯗꯥꯏꯗ ꯈꯨꯌꯨꯝ ꯂꯥꯏꯗ ꯀꯠꯀꯗꯕ ꯄꯣꯠꯁꯤꯡꯗꯣ ꯑꯩꯈꯣꯏꯅ ꯆꯥꯝꯃꯒ ꯀꯠꯂꯤꯅꯤ ꯁꯨꯃꯥꯏꯅ ꯇꯧꯗꯅ ꯇꯥꯏꯕꯪ ꯍꯛꯆꯥꯡꯗꯣ ꯃꯥꯂꯦꯝ ꯏꯃꯥꯗ ꯀꯠꯂꯛꯄꯗꯨꯅꯤꯅ ꯆꯥꯝꯕꯅꯤ ꯃꯐꯝꯗꯨꯗ ꯍꯛꯆꯥꯡ ꯆꯥꯝꯕ ꯍꯥꯏꯕꯗꯤ ꯍꯥꯏꯅꯗꯕꯅꯤꯅ ꯏꯔꯨꯖꯕ ꯍꯥꯏꯕꯅꯤ ꯏꯔꯨꯕꯅꯦ ꯁꯥꯗꯦꯡꯕꯅꯦ ꯏꯔꯨ ꯁꯥꯗꯦꯡꯒꯗꯕ ꯃꯐꯝꯗꯣ ꯏꯔꯨ ꯁꯥꯗꯦꯡꯅꯕꯒꯤꯗꯃꯛꯇ ꯃꯐꯝ ꯑꯗꯨꯗ ꯍꯦꯛꯇ ꯃꯣꯡꯕ ꯁꯪꯒꯥꯏꯗꯒꯤ ꯄꯨꯊꯣꯛꯑꯒ ꯀꯠꯂꯗꯕꯅꯤ ꯍꯥꯏꯔꯗꯅ ꯃꯥꯂꯦꯝ ꯏꯃꯥꯗ ꯀꯠꯂꯗꯕꯅꯤ ꯍꯥꯏꯅ ꯁꯨꯃꯥꯡ ꯃꯊꯧꯕꯨꯡꯗꯣ ꯍꯦꯛꯇ ꯀꯠꯄ ꯍꯥꯏꯗꯣ ꯌꯥꯗ꯭ꯔꯦꯕ ꯃꯔꯝꯗꯤ ꯀꯨꯏꯅ ꯅꯥꯔꯛꯇꯅ ꯈꯣꯠꯂꯛꯇꯅ ꯑꯃꯣꯠ ꯑꯀꯥꯏ ꯃꯌꯥꯝ ꯇꯩꯔꯝꯒꯗꯕꯅꯤꯅ ꯃꯗꯨꯕꯨ ꯑꯩꯈꯣꯏꯅ ꯂꯥꯏꯖꯤꯁꯤꯡꯅ ꯆꯥꯝꯕ ꯑꯗꯨꯃꯥꯏꯅ ꯇꯧꯔꯗꯅ ꯈꯥꯡꯉꯦꯟꯐꯝꯗ ꯆꯥꯝꯃꯦ ꯃꯗꯨꯒꯤꯗꯃꯛꯇ ꯉꯥꯏꯍꯥꯛ ꯈꯥꯡꯗꯅ ꯂꯦꯟꯗꯅ ꯇꯥꯏꯕꯪ ꯍꯛꯆꯥꯡꯗꯣ ꯂꯩꯔꯝꯃꯤ ꯍꯥꯏꯗꯅ ꯈꯪꯂꯦꯟꯐꯝ ꯍꯥꯏꯕꯅꯤ ꯈꯥꯡꯉꯤ ꯂꯦꯜꯂꯤ ꯍꯥꯏꯕꯅꯤ ꯃꯗꯨꯗꯒꯤ ꯇꯥꯏꯕꯪ ꯍꯛꯆꯥꯡꯗꯣ ꯑꯗꯨꯗ ꯑꯗꯨꯝ ꯊꯝꯃꯒ ꯑꯩꯈꯣꯏꯅ ꯀꯠꯄꯗꯤ ꯉꯁꯥꯏꯒꯤ ꯈꯨꯔꯨꯝꯕꯒꯤ ꯑꯃꯥꯏꯕꯒꯤ ꯊꯧꯔꯝ ꯇꯧꯕꯗꯨꯗꯤ ꯃꯌꯥꯏ ꯁꯤꯡꯗꯣꯡ ꯄꯥꯟꯒꯤ ꯃꯅꯨꯡꯗꯨꯗ ꯇꯧꯔꯀꯥꯟꯗ ꯑꯩꯈꯣꯏꯅ ꯉꯁꯥꯏꯒꯤ ꯅꯍꯥꯅꯣꯡ ꯅꯥꯎꯐꯨꯝ ꯐꯨꯝꯕ ꯃꯇꯝꯗ ꯐꯨꯝꯈꯤꯕ ꯑꯗꯨꯃꯥꯏꯅ ꯇꯧꯔꯗꯅ ꯃꯗꯨꯒꯤ ꯃꯔꯣꯜ ꯑꯗꯨꯒ ꯁꯝꯅꯔꯛꯑꯒ ꯑꯃꯥꯏꯕꯅ ꯍꯟꯗꯛꯁꯨ ꯄꯂꯦꯝ ꯏꯃꯥ ꯅꯉꯣꯟꯗꯒꯤ ꯊꯣꯔꯛꯄ ꯈꯣꯝꯂꯥꯡ ꯑꯗꯣ ꯊꯛꯑꯒ ꯇꯥꯏꯕꯪ ꯍꯛꯆꯥꯡꯁꯦ ꯃꯄꯨꯡ ꯐꯥꯔꯛꯄꯅꯦ
ꯆꯥꯎꯔꯛꯄꯅꯦ ꯉꯁꯤꯗꯤ ꯊꯋꯥꯏꯒ ꯁꯝꯕꯨ ꯍꯛꯆꯥꯡꯁꯤꯒ ꯈꯥꯏꯅꯔꯦ ꯈꯥꯏꯅꯔꯕꯅꯤꯅ ꯁꯝꯕꯨ ꯍꯛꯆꯥꯡꯁꯦ ꯂꯦꯝꯅ ꯇꯥꯅ ꯃꯥꯡꯕ ꯌꯥꯗꯦ ꯊꯋꯥꯏ ꯃꯥꯅ ꯂꯩꯔꯝꯕꯅꯦ ꯊꯋꯥꯏ ꯃꯥꯗꯤ ꯀꯅꯥꯅꯣ ꯇꯥꯏꯕꯪ ꯄꯥꯟꯕ ꯃꯄꯨꯒꯤ ꯃꯁꯛ ꯑꯃꯅꯦ ꯃꯔꯝ ꯑꯗꯨꯅ ꯄꯟꯊꯧ ꯏꯄꯥꯅ ꯇꯣꯡꯂꯝꯕ ꯈꯣꯡꯎꯞ ꯁꯦꯠꯂꯝꯕ ꯐꯤꯔꯣꯜꯕꯨ ꯑꯩꯈꯣꯏꯅ ꯄꯟꯊꯧ ꯏꯄꯥꯗꯨꯃꯛꯀꯤ ꯅꯤꯡꯁꯤꯡꯉꯒ ꯃꯍꯥꯛꯃꯛꯅꯤ ꯍꯥꯏꯅ ꯈꯜꯂꯒ ꯑꯩꯈꯣꯏꯅ ꯇꯥꯏꯕꯪꯅ ꯈꯣꯏꯔꯝꯅꯩꯌꯦ ꯍꯛꯅ ꯂꯨꯅ ꯂꯧꯅꯩꯌꯦ ꯁꯨꯃꯥꯏꯅ ꯇꯧꯗꯅ ꯇꯥꯏꯕꯪ ꯄꯥꯟꯕꯒꯤ ꯃꯄꯨ ꯑꯣꯏꯕ ꯊꯋꯥꯏ ꯃꯗꯣ ꯃꯗꯨꯅ ꯀꯥꯏꯗꯣꯛ ꯉꯝꯕ ꯇꯥꯏꯕꯪ ꯍꯛꯆꯥꯡꯗꯣ ꯃꯗꯨꯁꯨ ꯍꯛꯅ ꯂꯨꯅ ꯂꯧꯋꯦ ꯍꯛꯅ ꯂꯨꯅ ꯂꯧꯕꯅꯤꯅ ꯃꯗꯨꯒꯤꯗꯣ ꯄꯂꯦꯝ ꯏꯃꯥꯗ ꯀꯠꯄꯒꯤ ꯄꯂꯦꯝ ꯏꯃꯥ ꯅꯪ ꯇꯥꯏꯕꯪ ꯍꯛꯆꯥꯡꯁꯦ ꯃꯄꯨꯡ ꯐꯥꯍꯟꯕꯤꯔꯛꯄꯅꯦ ꯅꯪꯒꯤ ꯊꯧꯖꯥꯅ ꯅꯪꯒꯤ ꯈꯣꯝꯂꯥꯡ ꯊꯛꯑꯒ ꯇꯥꯏꯕꯪ ꯃꯄꯨꯡ ꯐꯥꯔꯛꯄꯅꯦ ꯋꯥꯈꯜ ꯃꯄꯨꯡ ꯐꯥꯔꯛꯇꯅ ꯄꯨꯟꯁꯤ ꯊꯧꯗꯥꯡ ꯄꯥꯡꯉꯛꯇꯅ ꯂꯣꯏꯈ꯭ꯔꯕꯅꯦ ꯃꯔꯝ ꯑꯗꯨꯅ ꯂꯥꯏꯗ ꯀꯠꯄ ꯍꯩ ꯂꯩ ꯀꯠꯂꯨꯔꯀꯥꯟꯗ ꯃꯗꯨꯗ ꯀꯠꯂꯨꯕ ꯐꯤꯔꯣꯜ ꯀꯠꯂꯨꯕ ꯃꯌꯥꯝꯗꯣ ꯀꯗꯥꯏ ꯊꯝꯒꯦꯕ ꯑꯩꯈꯣꯏ ꯂꯣꯏꯔꯀꯥꯟꯗ ꯂꯩꯅꯨꯡꯗ ꯐꯨꯝꯕ ꯅꯠꯇ꯭ꯔꯒꯅ ꯄꯨꯈ꯭ꯔꯤꯗ ꯇꯨꯔꯦꯟꯗ ꯂꯪꯊꯣꯛꯅꯩꯌꯦꯕ ꯁꯔꯥ ꯁꯜꯂꯒ ꯀꯩꯁꯨ ꯊꯝꯅꯗꯦꯕ ꯁꯨꯃꯥꯏꯅ ꯇꯧꯗꯅ ꯇꯥꯏꯕꯪ ꯍꯛꯆꯥꯡꯗꯣ ꯃꯥꯂꯦꯝꯒꯤ ꯂꯩꯔꯣꯟꯗ ꯆꯜꯂꯒ ꯐꯤ ꯑꯩꯈꯣꯏꯒꯤ ꯂꯥꯏꯐꯤ ꯍꯣꯡꯕ ꯂꯩꯗꯅꯀꯣ ꯌꯨꯝꯗ ꯂꯥꯛꯄ ꯍꯤꯡꯒꯣꯜꯒꯤ ꯀꯔꯤꯒ ꯂꯥꯏꯐꯤ ꯍꯣꯡꯕꯗꯣ ꯃꯗꯨ ꯂꯥꯏꯐꯤ ꯍꯣꯡꯉꯀꯥꯟꯗ ꯑꯃꯟꯕ ꯂꯥꯏꯐꯤꯗꯣ ꯀꯗꯥꯏ ꯊꯝꯒꯦꯕ ꯂꯩꯔꯣꯟꯅꯨꯡꯗ ꯐꯨꯝꯃꯦ ꯅꯠꯇ꯭ꯔꯒꯅ ꯄꯥꯠꯇ ꯊꯥꯗꯩꯌꯦ ꯇꯨꯔꯦꯟꯗ ꯑꯆꯦꯟꯕ ꯏꯁꯤꯡꯗ ꯃꯗꯨ ꯊꯥꯗꯩꯌꯦꯕ ꯃꯗꯨꯒ ꯃꯥꯟꯅꯩꯌꯦꯕ ꯉꯁꯥꯏꯒꯤ ꯇꯥꯏꯕꯪ ꯍꯛꯆꯥꯡꯒꯤ ꯂꯣꯏꯁꯤꯟꯕꯒꯤ ꯑꯔꯣꯏꯕꯒꯤ ꯄꯣꯠꯁꯦ ꯃꯍꯥꯛꯁꯨ ꯊꯋꯥꯏ ꯃꯥꯅ ꯀꯥꯏꯗꯣꯛ ꯉꯝꯃꯕꯅꯤꯅ ꯇꯥꯏꯕꯪ ꯍꯛꯆꯥꯡꯒꯤ ꯆꯔꯩ ꯐꯤꯒꯁꯨ ꯆꯥꯡꯗꯝꯅꯩꯌꯦ ꯑꯃꯟꯕ ꯐꯤ ꯂꯪꯊꯣꯛꯑꯒ ꯑꯍꯟꯕ ꯐꯤ ꯁꯦꯠꯈꯤꯕꯕꯨ ꯑꯅꯧꯕ ꯃꯄꯣꯛꯅꯦ ꯍꯥꯏꯅ ꯂꯧꯅꯩꯌꯦꯕ ꯁꯤꯅ ꯑꯃꯟꯕ ꯇꯥꯏꯕꯪ ꯍꯛꯆꯥꯡ ꯆꯔꯩ ꯐꯤꯒ ꯃꯥꯟꯅꯕ ꯇꯥꯏꯕꯪ ꯍꯛꯆꯥꯡꯗꯣ ꯊꯋꯥꯏ ꯃꯥꯅ ꯁꯦꯠꯂꯝꯕꯗꯣ ꯊꯋꯥꯏ ꯃꯥꯅ ꯀꯥꯏꯗꯣꯛ ꯉꯝꯕꯗꯣ ꯃꯥꯂꯦꯝ ꯂꯩꯔꯣꯟ ꯆꯟꯕꯅꯦ ꯃꯗꯨꯒꯤ ꯄꯂꯦꯝ ꯏꯃꯥꯗ ꯀꯠꯂꯀꯥꯟꯗ ꯊꯋꯥꯏ ꯃꯥꯒꯤ ꯑꯃꯠꯇ ꯉꯥꯏꯔꯕ ꯃꯥꯅ ꯈ꯭ꯋꯥꯏꯗꯒꯤ ꯅꯨꯡꯁꯤꯖꯕ ꯀꯔꯤꯗ ꯃꯥꯡꯈꯤꯒꯗꯒꯦ ꯀꯔꯤꯗ ꯁꯣꯏꯈꯤꯒꯗꯒꯦ ꯍꯛꯆꯥꯡꯗꯨꯒꯤꯗ ꯈꯟꯕ ꯊꯋꯥꯏ ꯃꯥꯒꯤ ꯈ꯭ꯋꯥꯏꯗꯒꯤ ꯅꯨꯡꯁꯤꯖꯕꯗꯣ ꯃꯥꯒꯤ ꯑꯔꯣꯏꯕ ꯃꯄꯣꯠꯅꯦ ꯊꯋꯥꯏꯒꯤ ꯃꯄꯣꯠ ꯑꯁꯦꯡꯕ ꯍꯥꯏꯗꯤ ꯀꯔꯤꯅꯣ ꯍꯥꯏꯕ ꯃꯇꯝꯗ ꯍꯛꯆꯥꯡꯅꯤ ꯃꯗꯨꯒꯨꯝꯕ ꯍꯛꯆꯥꯡꯗꯨ ꯃꯗꯨꯕꯨ ꯂꯩꯔꯣꯟ ꯆꯜꯂꯀꯥꯟꯗꯗꯤ ꯃꯄꯣꯠꯇꯣ ꯂꯣꯏꯔꯦ ꯊꯋꯥꯏꯗꯨꯅ ꯀꯣꯔꯧ ꯅꯣꯡꯒꯥꯔꯣꯜꯒꯤ ꯂꯥꯛꯑꯅꯤ ꯃꯥꯅ ꯀꯥꯏꯗꯣꯛ ꯉꯝꯕ ꯍꯛꯆꯥꯡꯗꯨꯅ ꯂꯩꯔꯣꯟ ꯆꯜꯂꯀꯥꯟꯗꯗꯤ ꯃꯥꯒꯤ ꯃꯊꯧ ꯃꯉꯝ ꯂꯣꯏꯔꯦ ꯃꯊꯧ ꯃꯉꯝ ꯂꯣꯏꯕꯗꯨꯕꯨ ꯀꯔꯤ ꯀꯧꯏ ꯃꯥꯒꯤ ꯃꯄꯣꯠ ꯂꯣꯏꯌꯦꯅ ꯄꯣꯠꯂꯣꯏꯕ ꯍꯥꯏꯅ ꯀꯧꯏ ꯄꯣꯠ ꯍꯥꯏꯗꯤ ꯀꯔꯝꯕ ꯄꯣꯠ ꯊꯋꯥꯏ ꯃꯥꯒꯤ ꯃꯄꯣꯠ ꯀꯔꯤ ꯃꯄꯣꯠ ꯇꯥꯏꯕꯪ ꯍꯛꯆꯥꯡꯗꯣ ꯂꯣꯏꯔꯦ ꯍꯥꯏꯕꯗꯣ ꯑꯗꯨꯅ ꯃꯗꯨ ꯂꯣꯏꯕꯗꯨꯕꯨ ꯑꯩꯈꯣꯏꯅ ꯄꯣꯠꯂꯣꯏꯕ ꯍꯥꯏꯅ ꯀꯧꯏ ꯃꯁꯤꯅ ꯍꯛꯆꯥꯡ ꯂꯣꯏꯁꯤꯟꯕꯅꯤ ꯀꯅꯥꯒꯨꯝꯕꯅ ꯃꯩ ꯊꯥꯗꯅ ꯃꯥꯡꯍꯟꯕꯗꯨꯁꯨ ꯃꯇꯝꯅ ꯄꯣꯔꯛꯄꯅꯤ ꯍꯩ ꯂꯩ ꯂꯥꯏꯗ ꯈꯨꯌꯨꯝ ꯂꯥꯏꯗ ꯀꯠꯂꯨꯔꯀꯥꯟꯗ ꯍꯩꯗꯨ ꯊꯝꯃꯝꯕ ꯂꯩꯗꯨ ꯊꯝꯃꯝꯕ ꯂꯥꯕꯨ ꯑꯩꯅ ꯄꯥꯠꯇꯕꯨ ꯊꯥꯗꯔꯨꯒꯦꯕꯨ ꯍꯥꯏꯔꯣ ꯂꯩꯅꯨꯡꯗꯕꯨ ꯐꯨꯝꯃꯒꯦꯕꯨ ꯍꯥꯏꯔో ꯃꯩ ꯊꯥꯗꯣꯛꯀꯦꯕꯨ ꯍꯥꯏꯔో ꯃꯗꯨꯗꯤ ꯍꯩ ꯂꯩꯗꯨ ꯌꯥꯎꯗ꯭ꯔꯕꯅꯤꯅ ꯑꯩꯈꯣꯏꯅ ꯇꯧꯅꯤꯡꯕ ꯃꯑꯣꯡꯗ ꯇꯧꯕꯒꯨꯝꯕꯅꯦꯕ ꯆꯠꯅꯕꯤ ꯑꯣꯏꯅ ꯁꯦꯝꯃꯛꯄꯅꯦ ꯃꯁꯤꯅ ꯍꯛꯆꯥꯡꯒꯤꯗꯨ ꯑꯣꯏꯔꯦ ꯊꯋꯥꯏ ꯃꯥꯗꯤ ꯀꯃꯥꯏꯅ ꯇꯧꯔꯦ ꯊꯋꯥꯏ ꯃꯥꯗꯤ
palem imana purakpa mafamduda ngasangsagi manungdagi momo sanggai nungdagi matang chimpu leim imana purakpa ichum lairembina okpa khamnung langun leimaduna na hong sana amuk okpa purakpudo kadai tana purae thawai madi haiba matamda sumang mathobung mayai sindom pandu yongna purae mayai du yongna manaktuda khusinnagadoi kana laide sinare haidi thakta leiba ipaga khada leibi palen imaga ne ko hojik tawdu thabok mayam khada thaksu khasu tuna puba leibadi kadai da leiba taibangna ubadi koru nongdon thakta leiba mahaki mating yaudragadi hingba ngamdaba mahaki thaujal phangdragadi leiba ngamdaba madugumba panthau ipado mangondagi hena chawba amta leite khada khaibadi thakki khasa makha mai kegi wana teko thakki khasadi mangondagi hena chawba amatta leite maramaduna madubo koina khana chawba haina kawe khana chawbagi mathaudi yame maramaduna tongan ba sagun lawe hingbadasu mahak yaudradi hingba ngamde sibadasu mahak yaudravadi nungaba ngamde maramaduna achangba sama nipangi thong hambiba asiba sama nipangi thong thingbiba hai mahak yaudravadi karinta ngamde ma dudi kanano haida sempi koile lai sidaba tapi sen koile apanba koru ipado koru ipana khada mathau tawe koru nongdon thakta tawbagi mathakta khada su tawe maramdan madi thaksu khasu tuna pubane khada karigi mathau tawi khada puri di kanano palenima malen leiren hanbine palenima malen leiren hanbina mapari mam taibang mapari mamo madu masu sing haipal leipat upal mayam si gi yolak khalak pada kanana mateng pangbano koru ipana pangbane koru gi mangalna phangdaba mafamda napi bauba fajana haungamdini maduna ngasai thakha ani je masi palem banthau ani na purakparina khada koina khana chawba haidana kawra kanda tungan ba masak ama khoyum masak ama thoe khana chawbadi kanano haibudo koina asibagi lai dona koina khalle taibang madi ahing bagi suna asibagi suna hingan ge mahane sihan ge mahane maduna mago sai thabada khamu samu kuchau panba khoyum layo hai ma haidi lai ni taibang di oiba nate mafut panbagi wadi nate ne mana paining bada paiba ngamba yawning bada yawba ngamba do kuchau panba haiba nata makut eta pala bagi wante mahana aroiba matamda aroiba ani tainaba mafambu mamai ani samnabu do madubu mairam kawe maikai sanai lepakpada mairam se kanagumamna de mai lafamne na khali adunate nongpok haibadi punsi buju nongpok nong haibadi punsi ne nongpok ki
ꯃꯀꯣꯛꯇꯤ ꯆꯤꯡꯈꯩꯅꯦ ꯅꯣꯡꯄꯣꯛꯀꯤ ꯃꯃꯩꯗꯤ ꯃꯩꯔꯝꯅꯦ ꯈꯥꯒꯤ ꯃꯀꯣꯛꯇꯤ ꯁꯟꯊꯣꯛꯅꯦ ꯈꯥꯒꯤ ꯃꯃꯩꯗꯤ ꯃꯩꯔꯝꯅꯦ ꯅꯣꯡꯄꯣꯛ ꯍꯥꯏꯕꯗꯤ ꯄꯨꯟꯁꯤꯅꯦ ꯄꯨꯟꯁꯤꯒꯤ ꯃꯃꯩꯗꯨꯅ ꯂꯣꯏꯕ ꯃꯐꯝꯗꯨꯗ ꯄꯨꯟꯁꯤꯒꯤ ꯑꯔꯣꯏꯕ ꯃꯤꯀꯨꯞ ꯃꯩꯔꯝꯗꯨꯗ ꯂꯩꯕ ꯃꯥꯕꯨ ꯈꯥꯅ ꯆꯥꯎꯕꯅꯦ ꯄꯣꯛꯂꯛꯄ ꯃꯇꯝꯗꯁꯨ ꯄꯣꯛꯂꯛꯇꯣꯏꯁꯦ ꯈꯥꯗꯅꯤꯅ ꯄꯣꯛꯀꯗꯣꯏꯅꯤ ꯃꯥꯂꯦꯝꯗꯅꯦꯕ ꯄꯣꯛꯂꯛꯄ ꯃꯇꯝꯗꯁꯨ ꯀꯃꯥꯏꯅ ꯇꯧꯏ ꯈꯣꯏꯌꯨꯝ ꯃꯇꯤꯛ ꯃꯌꯥꯏ ꯂꯥꯛꯑꯀꯥꯟꯗ ꯃꯥꯅ ꯄꯣꯛꯂꯛꯀꯗꯣꯏꯅꯤꯗꯅ ꯈꯣꯏꯌꯨꯝ ꯃꯇꯤꯛ ꯃꯌꯥꯏ ꯌꯥꯎꯔꯛꯇ꯭ꯔꯒꯗꯤ ꯃꯍꯥꯛꯀꯤ ꯌꯥꯏꯕꯤꯗꯣ ꯀꯩꯁꯨ ꯀꯩꯅꯣ ꯇꯧꯔꯔꯣꯏ ꯃꯔꯝꯗꯨꯅ ꯃꯗꯨꯒꯤꯁꯨ ꯃꯇꯤꯛ ꯃꯌꯥꯏ ꯁꯟꯗꯣꯛꯏꯕ ꯃꯐꯝꯗꯨꯗꯒꯤ ꯃꯍꯥꯛꯀꯤ ꯃꯇꯤꯛ ꯃꯌꯥꯏꯗꯣ ꯂꯧꯔꯛꯀꯗꯣꯏꯅꯦꯕ ꯑꯗꯨꯅ ꯁꯟꯗꯣꯛꯐꯝ ꯊꯣꯡ ꯑꯍꯥꯟꯕꯗꯣ ꯃꯇꯤꯛ ꯃꯌꯥꯏ ꯈꯣꯏꯌꯨꯝ ꯃꯇꯤꯛ ꯃꯌꯥꯏ ꯁꯟꯗꯣꯛꯐꯝꯗꯣ ꯁꯟꯊꯣꯡ ꯀꯧꯋꯦ ꯑꯗꯨꯅ ꯁꯟꯊꯣꯡꯅ ꯈꯥꯔꯝꯒꯤ ꯃꯀꯣꯛꯅꯦ ꯈꯥꯔꯝꯒꯤ ꯃꯃꯩꯅ ꯃꯩꯔꯝꯅꯦ ꯃꯔꯝ ꯑꯗꯨꯅ ꯅꯣꯡꯄꯣꯛꯀꯤꯁꯨ ꯃꯃꯩ ꯑꯣꯏꯕ ꯈꯥꯒꯤꯁꯨ ꯃꯃꯩ ꯑꯣꯏꯕ ꯃꯃꯩ ꯑꯅꯤꯗꯨꯅ ꯇꯥꯏꯅꯗꯨꯅ ꯂꯩꯕ ꯃꯐꯝꯗꯣ ꯃꯩꯔꯝ ꯀꯧꯋꯦꯕ ꯍꯥꯏꯔꯤꯕ ꯃꯩꯔꯝꯗꯣ ꯃꯗꯤ ꯄꯨꯟꯁꯤꯒꯤꯁꯨ ꯑꯔꯣꯏꯕ ꯃꯐꯝ ꯈꯝꯅꯨꯡ ꯂꯩꯄꯥꯛꯀꯤꯅ ꯑꯩꯈꯣꯏꯒꯤ ꯈꯥꯗ ꯂꯦꯜꯂꯤꯕ ꯄꯨꯟꯁꯤꯗꯨꯒꯤꯁꯨ ꯑꯔꯣꯏꯕ ꯈꯥꯗ ꯂꯦꯟꯕꯗꯨꯒꯤꯁꯨ ꯑꯔꯣꯏꯕ ꯇꯥꯏꯕꯪ ꯄꯨꯟꯁꯤꯒꯤꯁꯨ ꯑꯔꯣꯏꯕ ꯃꯔꯝꯗꯤ ꯁꯤꯔꯕ ꯃꯇꯨꯡꯗꯗꯤ ꯀꯣꯔꯧ ꯏꯄꯥꯒꯤ ꯃꯉꯥꯜꯁꯨ ꯐꯪꯉꯔꯣꯏ ꯀꯔꯤꯐꯥꯎ ꯐꯪꯉꯔꯣꯏꯅꯦ ꯃꯔꯝ ꯑꯗꯨꯅ ꯑꯅꯤꯗꯨꯒꯤ ꯑꯔꯣꯏꯕ ꯃꯐꯝꯗꯣ ꯃꯩꯔꯝꯅꯦ ꯃꯩꯔꯝꯗꯨꯗ ꯈꯥꯅ ꯆꯥꯎꯕ ꯏꯄꯥꯅ ꯅꯣꯡ ꯂꯩꯀꯣꯟ ꯀꯧꯕ ꯄꯟꯊꯧ ꯏꯄꯥꯒꯤ ꯃꯁꯛ ꯂꯧꯔꯒ ꯂꯩꯌꯦ ꯃꯩꯔꯝ ꯄꯨꯕꯗꯤ ꯅꯣꯡ ꯂꯩꯀꯣꯟꯅꯦ ꯀꯅꯥꯅꯣ ꯈꯥꯅ ꯆꯥꯎꯕ ꯏꯄꯥꯅ ꯈꯥꯅ ꯆꯥꯎꯕ ꯏꯄꯥꯗꯨꯅ ꯅꯣꯡ ꯍꯥꯏꯕꯗꯤ ꯄꯨꯟꯁꯤꯕꯨꯁꯨ ꯅꯣꯡ ꯀꯧꯏ ꯍꯥꯏꯅ ꯍꯥꯏꯈ꯭ꯔꯦ ꯅꯣꯡꯗꯨꯗ ꯂꯩꯗꯅ ꯂꯩꯕ ꯃꯐꯝ ꯃꯔꯝꯗꯤ ꯇꯥꯏꯕꯪ ꯄꯨꯟꯁꯤꯁꯤꯗ ꯂꯩꯗꯅ ꯂꯩꯔꯤꯕ ꯇꯥꯏꯕꯪ ꯄꯨꯟꯁꯤꯒ ꯏꯔꯣꯏꯅꯅ ꯁꯥꯒꯣꯟꯅꯗꯅ ꯂꯩꯔꯤꯕ ꯃꯗꯨꯕꯨ ꯅꯣꯡꯂꯩ ꯀꯣꯟ ꯍꯥꯏꯕꯅꯤ ꯀꯣꯟ ꯍꯥꯏꯕꯗꯤ ꯃꯐꯝꯅꯦ ꯁꯤꯅ ꯃꯩꯔꯝꯗꯗꯤ ꯀꯅꯥꯅꯣ ꯅꯣꯡꯂꯩ ꯀꯣꯟ ꯅꯣꯡꯂꯩ ꯀꯣꯟ ꯏꯄꯥꯁꯤꯅ ꯑꯃꯨꯛ ꯊꯋꯥꯏꯗꯨ ꯂꯧꯔꯝꯗꯥꯏꯗꯗꯤ ꯀꯔꯤ ꯃꯁꯛ ꯂꯧꯔꯛꯑꯦ ꯍꯥꯏꯕ ꯃꯇꯝꯗ ꯃꯩꯔꯝꯗꯨꯗꯒꯤ ꯃꯩꯔꯝ ꯍꯥꯏꯕꯗꯤ ꯑꯁꯤꯕꯒꯤ ꯑꯔꯣꯏꯕꯗꯣ ꯇꯥꯏꯕꯪ ꯄꯨꯟꯁꯤꯒꯤ ꯑꯔꯣꯏꯕꯗꯣ ꯃꯗꯨꯗꯒꯤ ꯑꯃꯨꯛ ꯂꯥꯛꯄ ꯃꯇꯝꯗꯨꯗꯗꯤ ꯃꯍꯥꯛꯅ ꯀꯔꯤ ꯂꯧꯔꯒꯦ ꯍꯥꯏꯕ ꯃꯇꯝꯗ ꯇꯧꯃꯤ ꯃꯔꯦꯜ ꯁꯤꯗꯕ ꯍꯥꯏꯕꯁꯤ ꯂꯧꯔꯦ ꯇꯥꯏꯕꯪ ꯏꯄꯥꯛꯁꯤꯗ ꯇꯥꯎꯗꯅ ꯂꯩꯔꯤꯕ ꯇꯥꯏꯕꯪ ꯏꯄꯥꯛꯁꯤꯗ ꯀꯅꯥꯅ ꯃꯤ ꯍꯥꯏꯕꯁꯤ ꯇꯥꯏꯕꯪ ꯏꯄꯥꯛꯇ ꯇꯥꯎꯗꯨꯅ ꯂꯩꯔꯤꯕ ꯅꯃꯨ ꯇꯥꯏꯕꯪ ꯃꯤꯅ ꯂꯦꯜꯂꯤꯕ ꯄꯨꯟꯁꯤ ꯃꯗꯨꯒ ꯁꯥꯒꯣꯟꯅꯗꯅ ꯂꯩꯕ ꯀꯔꯤꯒꯤ ꯑꯐꯕ ꯇꯧꯔꯦ ꯑꯐꯕꯒꯤ ꯃꯍꯩ ꯄꯤꯕ ꯐꯠꯇꯕ ꯇꯧꯔꯦ ꯐꯠꯇꯕꯒꯤ ꯃꯍꯩ ꯄꯤꯕ ꯆꯩꯔꯥꯛ ꯄꯤꯕ ꯈꯨꯌꯨꯝ ꯆꯩꯔꯥꯛ ꯄꯤꯕ ꯃꯗꯨꯁꯨ ꯀꯅꯥꯅꯣ ꯍꯥꯏꯗꯤ ꯈꯥꯅ ꯆꯥꯎꯕ ꯏꯄꯥꯅꯦ ꯈꯥꯅ ꯆꯥꯎꯕ ꯏꯄꯥꯗꯨꯅ ꯃꯐꯝꯗꯨꯗ ꯀꯔꯤꯃꯨꯛ ꯉꯁꯥꯏꯒꯤ ꯅꯣꯡ ꯂꯩꯀꯣꯟ ꯑꯣꯏꯔꯦ ꯅꯣꯡ ꯂꯩꯀꯣꯟꯗꯨꯅ ꯀꯔꯤ ꯑꯣꯏꯔꯦ ꯇꯥꯏꯕꯪꯒ ꯁꯝꯅꯔꯛꯄ ꯃꯇꯝꯗꯗꯤ ꯇꯧꯃꯤ ꯃꯔꯦꯜ ꯁꯤꯗꯕ ꯍꯥꯏꯕ ꯄꯟꯊꯧ ꯏꯄꯥꯁꯦ ꯑꯣꯜꯂꯦꯕ ꯇꯧꯃꯤ ꯍꯥꯏꯕꯗꯤ ꯇꯥꯏꯕꯪ ꯏꯄꯥꯛꯇ ꯇꯥꯎꯗꯨꯅ ꯂꯩꯔꯤꯕ ꯃꯤꯁꯤꯗꯅꯦ ꯁꯥꯒꯣꯟꯅꯕ ꯂꯥꯛꯏ
ꯃꯍꯥꯛꯅ ꯍꯤꯡꯉꯩ ꯄꯨꯟꯁꯤꯗ ꯑꯗꯨꯝ ꯃꯍꯥꯛꯅ ꯂꯦꯟꯗꯅ ꯂꯩꯔꯤꯕ ꯇꯥꯏꯕꯪ ꯄꯨꯟꯁꯤꯗꯨꯗ ꯃꯍꯥꯛꯀ ꯁꯥꯒꯣꯟꯅꯗꯅ ꯂꯩꯕ ꯁꯤꯕ ꯅꯥꯏꯗꯕ ꯂꯥꯏ ꯃꯗꯨꯕꯨ ꯇꯧꯃꯤ ꯃꯔꯦꯜ ꯁꯤꯗꯕ ꯀꯧꯏ ꯇꯧꯃꯤ ꯃꯔꯦꯜ ꯁꯤꯗꯕꯁꯤꯗ ꯈꯝꯅꯨꯡ ꯂꯥꯡꯒꯣꯜ ꯏꯃꯥꯅ ꯊꯋꯥꯏ ꯃꯥꯕꯨ ꯈꯨꯠꯁꯤꯟꯅꯩ ꯊꯋꯥꯏ ꯃꯥꯗꯣ ꯈꯨꯠꯁꯤꯟꯅꯔꯀꯥꯟꯗ ꯊꯋꯥꯏ ꯃꯥꯗꯣ ꯇꯧꯃꯤ ꯃꯔꯦꯜ ꯁꯤꯗꯕ ꯃꯥꯅ ꯄꯣꯔꯛꯑꯀꯥꯟꯗ ꯀꯅꯥꯗ ꯄꯤꯔꯦ ꯅꯣꯡ ꯂꯩꯀꯣꯜ ꯏꯄꯥꯗ ꯄꯤꯔꯦ ꯅꯣꯡ ꯂꯩꯀꯣꯜ ꯏꯄꯥꯅ ꯀꯅꯥꯗ ꯄꯤꯔꯦ ꯈꯥꯅ ꯆꯥꯎꯕꯗ ꯄꯤꯔꯦ ꯈꯥꯅ ꯆꯥꯎꯕꯅ ꯇꯥꯏꯕꯪ ꯊꯋꯥꯏ ꯑꯗꯣ ꯀꯣꯔꯧ ꯅꯣꯡꯗꯣꯟ ꯊꯛꯇ ꯄꯨꯈꯠꯂꯦ ꯃꯔꯝꯗꯤ ꯊꯛꯁꯨ ꯈꯥꯁꯨ ꯃꯥꯗꯤ ꯄꯨꯏꯌꯦ ꯊꯛꯇ ꯀꯥꯔꯛꯑꯦ ꯀꯔꯤꯒꯤ ꯊꯋꯥꯏ ꯃꯥꯗꯣ ꯀꯣꯔꯧ ꯅꯣꯡꯂꯩꯄꯥꯛ ꯇꯥꯅ ꯌꯧꯅ ꯄꯣꯔꯛꯅꯕ ꯊꯛꯇ ꯀꯥꯔꯛꯑꯦ ꯀꯣꯔꯧ ꯅꯣꯡꯂꯩꯄꯥꯛ ꯌꯧꯅ ꯊꯛꯇ ꯀꯥꯔꯛꯑꯕ ꯃꯇꯝꯗꯨꯗꯤ ꯑꯋꯥꯡꯕ ꯀꯣꯔꯧ ꯅꯣꯡꯂꯩꯄꯥꯛ ꯑꯋꯥꯡꯕꯗ ꯊꯋꯥꯏ ꯃꯥꯕꯨ ꯄꯨꯈꯠꯂꯦ ꯃꯥꯃꯨꯛ ꯆꯥꯎꯕ ꯂꯩꯇꯦꯌꯦ ꯍꯥꯏꯗꯅ ꯃꯍꯥꯛꯄꯨ ꯋꯥꯡꯄꯨꯂꯦꯟ ꯍꯥꯏꯅ ꯀꯧꯏ ꯋꯥꯡꯄꯨꯂꯦꯟ ꯁꯤꯗꯕ ꯍꯥꯏꯕꯁꯦ ꯈꯥꯅ ꯆꯥꯎꯕꯅꯦ ꯃꯍꯥꯛꯇꯤ ꯇꯥꯏꯕꯪ ꯊꯋꯥꯏꯕꯨ ꯄꯨꯈꯠꯂꯛꯄ ꯃꯇꯝꯗ ꯃꯍꯥꯛꯀꯤ ꯀꯣꯂꯣꯏ ꯃꯃꯤꯡꯁꯦ ꯈꯥꯅ ꯆꯥꯎꯕꯁꯦ ꯋꯥꯡꯄꯨꯂꯦꯟ ꯀꯧꯋꯦ ꯉꯁꯤꯒꯤ ꯇꯥꯏꯕꯪꯅ ꯀꯔꯤ ꯍꯥꯏꯅꯩ ꯋꯥꯡꯕ꯭ꯔꯦꯟ ꯍꯥꯏꯅꯩ ꯃꯔꯝ ꯑꯗꯨꯅ ꯑꯍꯜ ꯂꯃꯟ ꯏꯄꯥ ꯏꯄꯨꯁꯤꯡꯅ ꯋꯥꯡꯄꯨꯂꯦꯟ ꯄꯟꯊꯧꯅ ꯄꯥꯗꯤ ꯃꯃꯤꯡ ꯇꯣꯏꯅ ꯄꯜꯂꯨꯅꯣ ꯇꯧꯍꯩꯗꯦꯌꯦ ꯇꯥꯏꯕꯪꯒꯤ ꯑꯔꯣꯏꯕꯗ ꯄꯨꯟꯁꯤꯒꯤ ꯑꯔꯣꯏꯕꯗ ꯃꯉꯣꯟꯗ ꯃꯐꯝꯗꯨ ꯇꯥꯅ ꯄꯨꯕꯤꯌꯣ ꯍꯥꯏꯗꯅ ꯍꯥꯏꯖꯔꯛꯀꯗꯣꯏꯅꯦꯕ ꯃꯔꯝꯗꯨꯅ ꯑꯂꯨꯕ ꯍꯛꯅ ꯂꯨꯅ ꯂꯧꯋꯦ ꯃꯃꯤꯡ ꯄꯟꯅꯔꯝꯗꯦ ꯃꯗꯨ ꯌꯧꯅ ꯄꯨꯔꯕ ꯃꯇꯝꯗ ꯋꯥꯡꯄꯨꯂꯦꯟ ꯏꯄꯥꯁꯤꯅ ꯊꯋꯥꯏ ꯃꯥꯗꯣ ꯄꯨꯔꯀꯥꯟꯗ ꯑꯩꯈꯣꯏꯒꯤ ꯅꯣꯡꯊꯧ ꯁꯤꯗꯕ ꯑꯣꯏꯅ ꯂꯩꯕ ꯊꯋꯥꯏ ꯌꯥꯏꯄꯤꯔꯦꯜ ꯁꯤꯗꯕ ꯑꯣꯏꯅ ꯃꯊꯛꯇ ꯂꯩꯔꯤꯕ ꯑꯩꯈꯣꯏꯅ ꯊꯋꯥꯟꯃꯤꯆꯥꯛ ꯁꯤꯗꯕ ꯍꯥꯏꯕ ꯑꯗꯨꯒꯤ ꯃꯅꯥꯛꯇ ꯂꯩ ꯃꯗꯨ ꯌꯧꯅ ꯊꯤꯟꯒꯠꯂꯤ ꯑꯩꯈꯣꯏꯅ ꯉꯁꯤ ꯑꯇꯣꯞꯄꯒꯤ ꯂꯥꯏꯅꯤꯡ ꯂꯥꯛꯑꯀꯥꯟꯗ ꯂꯥꯏ ꯑꯗꯨꯗ ꯑꯩꯈꯣꯏꯁꯦ ꯇꯤꯜꯂꯦ ꯍꯥꯏꯅ ꯍꯥꯏ ꯂꯥꯏꯗꯗꯤ ꯑꯃꯨꯛ ꯈꯥꯏꯗꯣꯛꯈꯤꯕꯁꯦ ꯇꯤꯟꯗꯦ ꯈꯥꯏꯗꯣꯛꯈ꯭ꯔꯗꯤ ꯈꯥꯏꯗꯣꯛꯈ꯭ꯔꯦ ꯑꯩꯒꯤ ꯁꯃꯨ ꯍꯛꯆꯥꯡꯗꯒꯤ ꯑꯩꯒꯤ ꯏꯃꯣꯝ ꯏꯄꯥꯔꯤ ꯏꯃꯣꯝꯗ ꯏꯄꯥꯔꯤ ꯏꯃꯣꯝ ꯑꯣꯏꯅ ꯄꯣꯛꯂꯛꯏꯁꯤ ꯀꯅꯥꯅꯣ ꯑꯩ ꯑꯃꯗꯤ ꯑꯩꯒꯤ ꯂꯣꯏꯅꯕꯤ ꯑꯅꯤꯒꯤ ꯏꯅꯤ ꯈꯥꯏꯗꯣꯛꯑꯕꯅꯦꯕ ꯃꯕꯥꯅꯤꯁꯦ ꯑꯩꯈꯣꯏꯒꯤ ꯑꯩꯒꯤ ꯂꯣꯏꯅꯕꯤ ꯑꯅꯤꯒꯤ ꯏꯅ ꯑꯣꯏꯈꯤꯕ ꯁꯦꯝꯈꯤꯕ ꯑꯩꯒꯤ ꯂꯣꯏꯅꯕꯤꯒꯤ ꯄꯤꯕꯨꯛꯅꯨꯡꯗꯒꯤ ꯅꯥꯎꯄꯨꯔꯒ ꯊꯣꯛꯈꯤꯕ ꯇꯥꯏꯕꯪꯅꯤ ꯍꯥꯏꯗꯅ ꯈꯟꯖꯤꯜꯂꯨꯕ ꯌꯥꯒꯗ꯭ꯔꯥ ꯌꯥꯔꯣꯏ ꯑꯗꯨꯝ ꯃꯥꯒꯤꯁꯨ ꯃꯥꯒꯤ ꯃꯁꯛ ꯊꯣꯛꯅ ꯂꯩ ꯃꯔꯝ ꯑꯗꯨꯅ ꯊꯥꯏꯅ ꯏꯄꯥ ꯏꯄꯨꯅ ꯀꯔꯤ ꯍꯥꯏꯅꯩ ꯊꯣꯛꯂꯤꯕ ꯊꯋꯥꯟꯃꯤꯆꯥꯛꯁꯤꯡꯁꯦ ꯃꯍꯥꯛꯇꯤ ꯊꯋꯥꯟꯃꯤꯆꯥꯛꯀꯨꯝꯅ ꯂꯩꯈꯤꯗꯕꯁꯤꯡꯗꯣ ꯉꯥꯜꯂꯒ ꯂꯩꯌꯦ ꯀꯣꯔꯧ ꯅꯣꯡꯂꯩꯄꯥꯛꯇ ꯍꯥꯏ ꯀꯣꯔꯧ ꯅꯣꯡꯂꯩꯄꯥꯛꯇ ꯉꯥꯜꯂꯒ ꯂꯩꯕꯗꯨꯅꯅꯤ ꯃꯥꯗꯤ ꯑꯩꯈꯣꯏꯅ ꯎꯕ ꯐꯪꯗꯕꯅꯤ ꯊꯛꯇ ꯉꯥꯜꯂꯒ ꯂꯩꯕꯗꯣ ꯑꯩꯈꯣꯏꯅ ꯊꯋꯥꯟꯃꯤꯆꯥꯛ ꯈꯣꯏꯔꯝꯃꯣ ꯕꯨ ꯍꯥꯏꯔꯁꯨ ꯅꯠꯇ꯭ꯔꯒꯅ ꯄꯂꯦꯝ ꯄꯟꯊꯧ ꯂꯥꯏꯑꯣꯏꯈꯤꯕꯁꯤꯡ ꯈꯣꯏꯔꯝꯃꯣ ꯍꯥꯏꯕ ꯃꯇꯝꯗ ꯑꯩꯅ ꯅꯨꯃꯤꯗꯥꯡꯒꯤ ꯃꯇꯝꯗ ꯊꯋꯥꯟꯃꯤꯆꯥꯛꯇꯣ ꯈꯣꯏꯔꯝꯕ ꯃꯇꯝꯗ ꯑꯩꯒꯤ ꯃꯥꯡꯗ ꯅꯨꯃꯤꯠꯇꯨꯒꯤ ꯑꯣꯏꯅ ꯌꯦꯡꯉꯨꯕ ꯃꯇꯝꯗ
ꯉꯥꯟꯅ ꯊꯣꯛꯑꯝꯕꯗꯣ ꯉꯥꯟꯅ ꯂꯪꯅ ꯎꯔꯝꯕꯗꯣ ꯑꯩꯒꯤ ꯂꯩꯈꯤꯗꯕ ꯄꯂꯦꯝꯗꯨꯅꯦ ꯑꯩꯒꯤ ꯂꯩꯈꯤꯗꯕ ꯄꯟꯊꯧꯗꯨꯅꯦ ꯍꯥꯏꯅ ꯈꯜꯂꯒ ꯈꯣꯏꯔꯝꯅꯩꯌꯦ ꯑꯣꯏꯕ꯭ꯔꯥ ꯑꯣꯏꯗꯕ꯭ꯔꯗꯤ ꯀꯅꯥꯅ ꯆꯠꯂꯒ ꯌꯦꯡꯉꯨꯅꯤ ꯈꯪꯕ ꯄꯣꯠ ꯅꯠꯇꯦꯅꯦ ꯑꯩꯅ ꯈꯨꯔꯨꯝꯖꯕ ꯃꯇꯝꯗ ꯃꯔꯝꯗꯤ ꯑꯩꯒꯤ ꯄꯥꯔꯤ ꯅꯨꯡꯁꯤꯕꯅ ꯄꯂꯦꯝ ꯃꯃꯥ ꯑꯩꯕꯨ ꯈꯣꯏꯔꯝꯕ ꯂꯥꯛꯑꯦ ꯍꯥꯏꯔꯀꯥꯟꯗ ꯑꯩꯒꯤ ꯅꯥꯛꯇ ꯆꯪꯉꯛꯑꯦ ꯀꯣꯔꯧ ꯅꯣꯡꯂꯩꯕꯥꯛꯇ ꯑꯩꯒꯤ ꯅꯥꯛꯇ ꯂꯥꯛꯄꯅꯤꯅ ꯄꯟꯊꯧ ꯏꯄꯥꯗꯣ ꯅꯛꯅ ꯎꯌꯦ ꯆꯥꯎꯅ ꯎꯌꯦ ꯃꯗꯨꯒꯤꯗꯃꯛꯇ ꯂꯪꯅ ꯆꯥꯎꯅ ꯎꯕꯁꯤꯡꯗꯣ ꯂꯩꯈꯤꯗꯕ ꯑꯩꯅ ꯈꯨꯔꯨꯝꯖꯔꯤꯕ ꯂꯩꯈꯤꯗꯕ ꯊꯋꯥꯏꯗꯨꯅꯤ ꯍꯥꯏꯅ ꯈꯜꯂꯦꯕ ꯃꯗꯨꯒ ꯑꯃꯨꯛ ꯃꯍꯥꯛꯅ ꯊꯋꯥꯏꯗꯨꯅ ꯑꯃꯨꯛ ꯊꯋꯥꯟꯃꯤꯆꯥꯛ ꯑꯣꯏꯅ ꯉꯥꯜꯂꯝꯕꯗꯣ ꯊꯋꯥꯏ ꯄꯤꯆꯥꯛ ꯑꯣꯏꯔꯝꯕꯗꯣ ꯃꯍꯥꯛꯅ ꯑꯃꯨꯛ ꯃꯊꯪꯒꯤ ꯃꯄꯣꯛ ꯂꯥꯛꯄ ꯃꯇꯝꯗ ꯃꯗꯨꯅ ꯑꯃꯨꯛ ꯂꯥꯛꯑꯒ ꯑꯃꯨꯛ ꯄꯣꯛꯑꯕꯅꯤ ꯃꯁꯤꯅꯤ ꯑꯩꯈꯣꯏꯒꯤ ꯁꯤꯕꯒꯤ ꯂꯩꯔꯤꯕ ꯅꯣꯡꯒꯥꯔꯣꯟꯒꯤ ꯃꯑꯣꯡꯁꯦ ꯃꯁꯤꯗ ꯄꯂꯦꯝ ꯏꯃꯥꯗꯨ ꯀꯣꯔꯧ ꯏꯄꯥꯅ ꯈꯥꯅ ꯆꯥꯎꯕ ꯑꯣꯏꯅ ꯂꯥꯡꯒꯣꯜꯂꯛꯄ ꯑꯗꯨꯃꯥꯏꯅ ꯇꯧꯔꯗꯕ ꯄꯂꯦꯝ ꯏꯃꯥꯗꯨꯅꯁꯨ ꯃꯍꯥꯛꯀꯤ ꯃꯄꯥꯔꯤ ꯃꯃꯣꯝꯒꯤ ꯊꯋꯥꯏꯗꯨꯅ ꯀꯣꯔꯧ ꯅꯣꯡꯒꯥꯔꯛꯄ ꯃꯇꯝꯗ ꯀꯔꯤꯗ ꯁꯣꯏꯈꯤꯒꯗꯒꯦ ꯀꯔꯤꯗ ꯉꯥꯡꯈꯤꯒꯗꯒꯦ ꯍꯥꯏꯔꯗꯅ ꯄꯟꯊꯧ ꯏꯄꯥꯅ ꯊꯋꯥꯏ ꯃꯥꯕꯨ ꯊꯤꯟꯒꯠꯄ ꯃꯇꯝꯗ ꯃꯥꯒꯤ ꯃꯇꯨꯡ ꯏꯟꯅꯔꯒ ꯆꯠꯂꯤ ꯀꯔꯤ ꯑꯣꯏꯅ ꯄꯂꯦꯝ ꯏꯃꯥꯅ ꯀꯔꯤ ꯑꯣꯏꯒꯦ ꯃꯇꯝꯗꯨꯗ ꯍꯥꯏꯕ ꯃꯇꯝꯗ ꯇꯔꯨꯡ ꯏꯃꯥ ꯑꯣꯏꯌꯦ ꯇ ꯍꯥꯏꯕꯗꯤ ꯇꯥꯏꯕꯪꯅꯦ ꯂꯨꯡ ꯍꯥꯏꯕꯗꯤ ꯄꯂꯦꯝꯅꯦ ꯇꯥꯏꯕꯪ ꯊꯋꯥꯏ ꯃꯥꯕꯨ ꯁꯦꯟꯅꯕꯤꯕꯤ ꯄꯂꯦꯝ ꯏꯃꯥꯕꯨ ꯇꯂꯨꯡ ꯏꯃꯥ ꯀꯧꯋꯦ ꯃꯔꯝ ꯑꯗꯨꯅ ꯇꯂꯨꯡ ꯏꯃꯥꯁꯨ ꯈꯝꯅꯨꯡ ꯂꯥꯡꯒꯣꯜ ꯏꯃꯥꯒꯤ ꯁꯥꯌꯣꯟꯅꯦ ꯍꯥꯏꯅ ꯍꯥꯏꯅꯩ ꯃꯌꯥꯝꯅ ꯇꯔꯨꯡ ꯂꯥꯏꯔꯦꯝꯕꯤ ꯍꯥꯏꯔꯤꯁꯤ ꯃꯔꯝ ꯑꯗꯨꯅ ꯑꯁꯤꯒꯨꯝꯕ ꯁꯤꯗꯤ ꯉꯁꯥꯏꯒꯤ ꯂꯩꯈꯤꯗꯕ ꯅꯨꯃꯤꯠꯇꯨꯗ ꯁꯨꯃꯥꯡ ꯃꯊꯣꯕꯨꯡꯗꯨꯗ ꯑꯃꯥꯏꯕꯗꯨꯅ ꯃꯊꯪ ꯁꯣꯜꯂꯀꯥꯟꯗ ꯁꯣꯜꯂꯤꯗꯨꯅ ꯀꯩꯗꯧꯕ ꯊꯋꯥꯏ ꯃꯥꯕꯨ ꯀꯠꯄꯅꯦ ꯊꯥꯒꯠꯄꯗꯤ ꯀꯗꯥꯏꯗ ꯊꯥꯒꯠꯈ꯭ꯔꯦ ꯉꯁꯥꯏꯒꯤ ꯈꯣꯏꯌꯨꯝꯒꯤꯗꯤ ꯃꯅꯨꯡ ꯂꯩꯇꯦ ꯃꯄꯥ ꯂꯩꯇꯦꯀꯣ ꯃꯗꯨꯅ ꯊꯋꯥꯏ ꯃꯥꯕꯨ ꯀꯅꯥꯅ ꯀꯣꯔꯧ ꯅꯣꯡꯂꯩꯄꯥꯛ ꯇꯥꯅ ꯊꯥꯒꯠꯂꯤ ꯅꯨꯃꯤꯠꯇꯨꯗ ꯂꯩꯇꯕ ꯍꯛꯆꯥꯡꯗꯨ ꯁꯦꯟꯅꯔꯤ ꯃꯥꯒꯤ ꯃꯊꯧ ꯃꯉꯝ ꯄꯥꯡꯊꯣꯛꯂꯤꯕ ꯑꯃꯥꯏꯕꯗꯨ ꯑꯗꯨꯅ ꯇꯧꯋꯦ ꯈꯝꯅꯨꯡ ꯃꯥꯏꯕ ꯍꯥꯏꯕ ꯑꯝꯇ ꯂꯩꯇꯦ ꯑꯃꯥꯏꯕꯅꯦ ꯑꯗꯨ ꯇꯣꯉꯥꯟꯕ ꯑꯃ ꯍꯥꯞꯄꯒꯤ ꯑꯃꯥꯏꯕ ꯑꯅꯤ ꯁꯨꯕꯒꯤ ꯇꯉꯥꯏ ꯐꯗꯕ ꯀꯩꯁꯨ ꯂꯩꯇꯦꯕ ꯑꯃꯈꯛꯅ ꯑꯗꯨꯝ ꯌꯥꯔꯦ ꯅꯨꯃꯤꯠꯇꯨꯗ ꯑꯗꯨꯝ ꯂꯣꯏꯔꯦ ꯍꯛꯆꯥꯡ ꯃꯥꯁꯨ ꯂꯩꯔꯣꯟ ꯆꯜꯂꯦ ꯊꯋꯥꯏ ꯃꯥꯁꯨ ꯀꯣꯔꯧ ꯅꯣꯡꯒꯥꯈ꯭ꯔꯦ ꯑꯗꯨꯅ ꯊꯣꯏꯗꯣꯛꯄ ꯑꯗꯨꯒꯤ ꯂꯩꯇ꯭ꯔꯦ ꯊꯋꯥꯏ ꯃꯥꯅ ꯀꯣꯔꯧ ꯅꯣꯡꯒꯥꯈ꯭ꯔꯕ ꯀꯣꯔꯧ ꯅꯣꯡꯂꯩꯕꯥꯛ ꯌꯧꯔꯕ ꯍꯛꯆꯥꯡ ꯃꯥꯅ ꯃꯥꯂꯦꯝ ꯂꯩꯔꯣꯟ ꯆꯜꯂꯕ ꯀꯔꯤ ꯋꯥꯠꯍꯧꯔꯤꯒꯦꯕ ꯀꯔꯤ ꯂꯩꯍꯧꯔꯤꯒꯦ ꯃꯔꯝ ꯑꯗꯨꯅ ꯑꯉꯟꯕ ꯃꯇꯝꯗꯗꯤ ꯁꯤꯕ ꯅꯨꯃꯤꯠꯇ ꯁꯤꯕꯒꯤ ꯊꯧꯔꯝ ꯑꯣꯏ ꯃꯈꯥꯗ ꯂꯥꯛꯄ ꯊꯧꯔꯝꯁꯤꯡꯁꯦ ꯃꯁꯤꯗꯤ ꯃꯇꯝ ꯃꯇꯝꯒꯤ ꯆꯠꯅꯕꯤꯅ ꯃꯇꯝ ꯃꯇꯝꯒꯤ ꯋꯥꯈꯜꯂꯣꯟ ꯃꯌꯥꯝ ꯍꯥꯞꯆꯤꯟꯕꯗꯒꯤ ꯃꯊꯪ ꯃꯌꯥꯝ ꯍꯥꯞꯄꯦ ꯁꯤꯕꯒꯤ ꯊꯧꯔꯝꯗꯤ ꯁꯤꯗ ꯂꯣꯏꯔꯦ ꯋꯥꯍꯪ ꯄꯥꯎꯈꯨꯝ ꯈꯔ ꯇꯧꯈꯤꯁꯤꯔꯥ ꯅꯠꯇ꯭ꯔꯒ ꯁꯤ ꯃꯇꯥꯡꯗ ꯂꯣꯏꯁꯤꯜꯂꯁꯤꯔꯥ
ꯃꯐꯝ ꯍꯥꯏꯕ ꯌꯥꯏ ꯑꯩꯈꯣꯏꯒꯤ ꯂꯥꯏꯚꯇ ꯇꯥꯕꯤꯔꯤꯕ ꯃꯔꯨꯞ ꯃꯄꯥꯡꯁꯤꯡ ꯂꯩꯄꯥꯛ ꯃꯤꯌꯥꯝꯁꯤꯡ ꯏꯆꯥ ꯏꯁꯨꯁꯤꯡ ꯏꯆꯤꯜ ꯏꯅꯥꯎꯁꯤꯡ ꯃꯌꯥꯝꯅ ꯑꯩꯈꯣꯏꯒꯤ ꯚꯤꯗꯤꯑꯣꯁꯤ ꯇꯥꯕꯤꯔꯒ ꯋꯥꯍꯪ ꯃꯌꯥꯝ ꯍꯪꯉꯛꯏꯕ ꯃꯌꯥꯝꯁꯦ ꯑꯩꯈꯣꯏꯅ ꯂꯣꯏꯅ ꯈꯨꯝꯕꯁꯨ ꯏꯇꯤꯛ ꯑꯣꯏꯗꯦ ꯑꯩꯈꯣꯏꯅ ꯈꯨꯝꯕꯗ ꯅꯨꯡꯉꯥꯏꯒꯗꯕ ꯇꯥꯕꯗꯁꯨ ꯅꯨꯡꯉꯥꯏꯒꯗꯕ ꯃꯌꯥꯝꯗꯁꯨ ꯀꯥꯟꯅꯒꯗꯕ ꯂꯧꯈꯠꯂꯒ ꯑꯩꯈꯣꯏꯅ ꯈꯔ ꯁꯨꯝ ꯈꯨꯝꯖꯩ ꯃꯁꯤꯁꯨ ꯍꯦꯟꯅ ꯅꯨꯡꯉꯥꯏꯅꯕ ꯍꯥꯏꯔꯗꯅ ꯚꯤꯗꯤꯑꯣ ꯃꯆꯥ ꯄꯥꯎꯈꯨꯝꯁꯤꯡꯗꯣ ꯋꯥꯍꯪꯁꯤꯡꯗꯨꯒꯤ ꯄꯥꯎꯈꯨꯝꯁꯤꯡꯗꯣ ꯚꯤꯗꯤꯑꯣ ꯃꯆꯥ ꯁꯦꯝꯃꯒ ꯑꯩꯈꯣꯏꯅ ꯊꯥꯒꯠꯂꯒ ꯑꯩꯈꯣꯏꯅ ꯈꯨꯝꯃꯦ ꯌꯥꯝꯅ ꯀꯨꯞꯅ ꯍꯦꯟꯅ ꯂꯨꯅ ꯈꯪꯅꯤꯡꯕ ꯃꯈꯥ ꯇꯥꯅꯤꯡꯕ ꯊꯧꯔꯝꯂꯣꯟ ꯌꯥꯎꯅ ꯍꯪꯉꯛꯄ ꯚꯤꯌꯨꯋꯔ ꯃꯌꯥꯝ ꯌꯥꯎꯋꯦ ꯃꯗꯨꯗꯤ ꯑꯩꯈꯣꯏꯒꯤ ꯃꯐꯝꯁꯤꯗ ꯂꯥꯛꯄꯤꯌꯨ ꯁꯂꯥꯏꯀꯣꯟꯒꯤ ꯃꯐꯝꯁꯤꯗ ꯂꯥꯛꯄꯤꯔꯒ ꯃꯁꯤꯗ ꯑꯩꯈꯣꯏꯒꯤ ꯁꯂꯥꯏꯀꯣꯟꯁꯤꯒꯤ ꯊꯧꯔꯝ ꯇꯧꯕ ꯑꯃꯥꯏꯕꯁꯤꯡ ꯂꯩ ꯑꯃꯥꯏꯕꯤꯁꯤꯡ ꯂꯩ ꯂꯥꯏ ꯍꯔꯥꯎꯕꯒꯤ ꯄꯥꯟꯅꯕ ꯑꯃꯥꯏꯕ ꯂꯩ ꯃꯈꯜ ꯃꯈꯜꯒꯤ ꯑꯃꯥꯏꯕ ꯃꯌꯥꯝ ꯂꯩꯔꯤ ꯃꯗꯨꯒ ꯂꯣꯏꯅꯅ ꯊꯧꯔꯝꯂꯣꯟꯗꯨꯗ ꯀꯔꯤꯅꯣ ꯍꯥꯏꯕꯗꯨ ꯑꯩꯈꯣꯏꯅ ꯇꯥꯃꯤꯟꯅꯕ ꯈꯪꯃꯤꯟꯅꯕ ꯌꯥꯏ ꯅꯩꯅꯃꯤꯟꯅꯕ ꯌꯥꯏ ꯊꯧꯔꯝ ꯇꯧꯕꯒꯤ ꯑꯩꯈꯣꯏꯅ ꯇꯝꯒꯦ ꯍꯥꯏꯔꯒꯁꯨ ꯀꯅꯥꯒꯨꯝꯕ ꯇꯝꯅꯤꯡꯕ ꯀꯥꯡꯕꯨꯅ ꯂꯥꯛꯑꯒ ꯁꯂꯥꯏꯀꯣꯟꯅ ꯂꯥꯛꯑꯒ ꯑꯗꯨꯝ ꯇꯝꯕ ꯌꯥꯏ ꯁꯂꯥꯏꯀꯣꯟꯁꯤ ꯑꯩꯈꯣꯏꯒꯤ ꯍꯦꯗ ꯑꯣꯐꯤꯁꯇꯨꯗꯤ ꯑꯩꯈꯣꯏꯅ ꯅꯝꯕꯣꯜ ꯁꯥꯕꯜ ꯂꯩꯀꯥꯏꯗ ꯂꯩꯕꯅꯤ ꯑꯗꯨꯕꯨ ꯍꯧꯖꯤꯛꯀꯤ ꯃꯇꯝꯁꯤꯗ ꯂꯥꯟꯒꯤ ꯃꯇꯝ ꯑꯣꯏꯕ ꯑꯗꯨꯒ ꯑꯩꯈꯣꯏꯒꯤ ꯌꯥꯝ ꯆꯔꯛ ꯆꯍꯤꯡꯅꯕ ꯃꯇꯝ ꯑꯣꯏꯕꯅꯤꯅ ꯑꯩꯈꯣꯏ ꯍꯧꯖꯤꯛꯀꯤ ꯑꯣꯏꯅ ꯃꯐꯝ ꯑꯗꯨꯗ ꯇꯧꯕꯒꯤ ꯃꯍꯨꯠꯇ ꯑꯩꯈꯣꯏꯅ ꯁꯒꯣꯜꯕꯟ ꯂꯨꯀ꯭ꯔꯥꯝ ꯂꯩꯔꯛ ꯃꯆꯤꯟꯁꯦ ꯃꯁꯤꯗ ꯑꯩꯈꯣꯏꯒꯤ ꯁꯂꯥꯏꯀꯣꯟꯒꯤ ꯑꯣꯐꯤꯁ ꯑꯣꯏꯔꯤ ꯉꯁꯤꯃꯛ ꯃꯌꯥꯝꯗ ꯑꯩꯈꯣꯏꯅ ꯔꯤꯂꯦ ꯇꯧꯔꯤꯕꯁꯦ ꯃꯁꯤ ꯁꯒꯣꯜꯕꯟ ꯂꯨꯀ꯭ꯔꯥꯝ ꯂꯩꯔꯛ ꯃꯆꯤꯟ ꯏꯝꯐꯥꯜ ꯃꯅꯤꯄꯨꯔ ꯀꯪꯂꯩꯄꯥꯛ ꯁꯤꯗꯒꯤꯅꯤ ꯃꯔꯝ ꯑꯗꯨꯅ ꯃꯐꯝ ꯑꯁꯤꯗ ꯑꯗꯨꯝ ꯃꯌꯥꯝꯅ ꯂꯥꯛꯄꯤꯔꯒ ꯈꯟꯅ ꯅꯩꯅꯕ ꯇꯥꯕ ꯑꯗꯨꯝ ꯅꯨꯡꯉꯥꯏꯅꯤ ꯑꯗꯨꯝ ꯌꯥꯅꯤ ꯇꯧꯕꯇꯕꯨ ꯑꯩꯈꯣꯏꯅ ꯅꯨꯃꯤꯠ ꯈꯨꯗꯤꯡꯒꯤ ꯑꯩꯈꯣꯏꯅ ꯄꯨꯡ 7ꯇꯒꯤ ꯅꯣꯡꯃꯥꯏꯖꯤꯡ ꯈꯨꯗꯤꯡꯒꯤ ꯑꯩꯈꯣꯏꯅ ꯄꯨꯡ 7ꯇꯒꯤꯅ 9 ꯐꯥꯎꯕ ꯑꯩꯈꯣꯏꯅ ꯌꯥꯋꯥ ꯄꯧꯁꯥꯅꯕꯒꯤ ꯊꯕꯛꯁꯦ ꯂꯣꯏꯔꯀꯥꯟꯗ ꯑꯩꯈꯣꯏ ꯃꯁꯤꯒꯤ ꯃꯈꯥꯗ 9ꯗꯒꯤꯅ 6 ꯐꯥꯎꯁꯤꯅ ꯃꯐꯝꯁꯤꯗ ꯇꯥꯗꯨꯅ ꯂꯩꯕꯤꯔꯤꯕ ꯏꯆꯤꯜ ꯏꯅꯥꯎꯁꯤꯡ ꯏꯆꯥ ꯏꯁꯨꯁꯤꯡ ꯃꯔꯨꯞ ꯃꯄꯥꯡꯁꯤꯡꯁꯦ ꯃꯁꯤꯒ ꯋꯥꯍꯪ ꯄꯥꯎꯍꯪ ꯇꯧꯅꯕꯒꯤ ꯃꯇꯝꯅꯤ ꯃꯔꯝ ꯑꯗꯨꯅ ꯄꯨꯡ 9ꯗꯒꯤꯅ 6 ꯐꯥꯎꯕꯁꯦ ꯈꯟꯅ ꯅꯩꯅꯕ ꯋꯥꯍꯪ ꯄꯥꯎꯍꯪ ꯇꯧꯅꯕ ꯌꯥꯏ ꯃꯇꯝꯁꯤꯗ ꯑꯗꯨꯝ ꯁꯔꯨꯛ ꯌꯥꯕꯤꯕꯗ ꯇꯔꯥꯝꯅ ꯑꯣꯛꯆꯔꯤ ꯍꯥꯏꯕ ꯋꯥꯐꯝꯁꯤ ꯃꯌꯥꯝꯗ ꯅꯧꯂꯨꯛꯅ ꯊꯝꯖꯔꯒ ꯄꯨꯝꯅꯃꯛꯄꯨ ꯑꯃꯨꯛ ꯁꯨꯞꯅ ꯇꯥꯏꯅ ꯈꯨꯔꯨꯝꯖꯔꯤ ꯑꯃꯨꯛ ꯑꯩꯈꯣꯏ